ꯃꯌꯥꯝꯕꯨ ꯈꯨꯔꯨꯝꯖꯔꯤ꯫ ꯏꯝꯄꯦꯛ ꯅ꯭ꯌꯨꯁꯀꯤ ꯃꯟ ꯍꯨꯠꯅꯗ ꯃꯌꯥꯝꯕꯨ ꯇꯔꯥꯝꯅ ꯑꯣꯛꯆꯔꯤ꯫ ꯁꯥꯕꯅ ꯂꯣꯏꯔꯦ, ꯁꯥꯕꯅ ꯁꯤꯔꯦ꯫ ꯍꯧꯖꯤꯛ ꯃꯇꯝꯒꯤ ꯃꯤ ꯈꯨꯗꯤꯡꯃꯛꯅ ꯍꯥꯏꯅꯕ ꯋꯥꯍꯩ ꯍꯥꯏꯇꯥꯔꯦ꯫ ꯀꯩꯊꯦꯜꯗꯁꯨ, ꯌꯨꯝꯗꯁꯨ ꯁꯥꯕꯒꯤ ꯈꯥꯡꯕ ꯉꯝꯗꯕ ꯍꯤꯠ ꯋꯦꯚ, ꯑꯗꯨꯒ ꯃꯅꯤꯄꯨꯔꯒꯤ ꯑꯣꯏꯅꯁꯨ ꯁꯥꯕꯒꯤ ꯆꯥꯡꯁꯤ ꯍꯥꯟꯅꯗꯒꯤ ꯌꯥꯝꯅ ꯀꯥ ꯍꯦꯟꯅ ꯍꯦꯟꯒꯠꯂꯛꯄ ꯍꯧꯈꯤꯕ ꯆꯍꯤ 10ꯁꯤꯒꯤ ꯃꯅꯨꯡꯗ ꯃꯌꯥꯝꯅ ꯄꯥꯅꯔꯤꯁꯤ 4 ꯗꯤꯒ꯭ꯔꯤ ꯁꯦꯜꯁꯤꯌꯁ ꯗꯤꯒ꯭ꯔꯤꯁꯦ ꯍꯦꯟꯒꯠꯂꯦ ꯍꯥꯏꯕꯒꯤ ꯄꯥꯅꯕꯒꯤ ꯋꯥꯐꯝ ꯂꯩꯔꯦ꯫ ꯑꯗꯨꯒ ꯏꯟꯗꯤꯌꯥꯒꯤꯁꯨ ꯁꯥꯕꯒꯤ ꯍꯟꯗꯛꯀꯤ ꯔꯦꯀꯣꯔꯠꯇ ꯈ꯭ꯋꯥꯏ ꯁꯥꯔꯤꯁꯤ 48.8 ꯗꯤꯒ꯭ꯔꯤ ꯁꯦꯜꯁꯤꯌꯁ ꯔꯥꯖꯁꯊꯥꯟꯗ ꯁꯥꯈꯤꯕ, ꯑꯗꯨꯒ ꯃꯤꯑꯣꯏ 12ꯁꯨ ꯁꯤꯈꯤꯕ ꯂꯩꯔꯦ꯫ ꯑꯗꯨꯒ ꯃꯅꯤꯄꯨꯔꯒꯤ ꯑꯣꯏꯅꯁꯨ ꯍꯧꯈꯤꯕ ꯅꯨꯃꯤꯠ ꯈꯔꯅꯤꯒꯤ ꯃꯃꯥꯡꯗ 40 ꯗꯤꯒ꯭ꯔꯤ ꯌꯧꯅ ꯁꯥꯕ, ꯅꯣꯅꯦꯗ ꯁꯥꯕ, ꯑꯗꯨꯅ ꯁꯤꯒꯤ ꯏꯐꯦꯛ ꯂꯩꯕ ꯑꯉꯥꯡꯁꯤꯡꯗ ꯁ꯭ꯀꯨꯜ ꯆꯠꯄꯗ, ꯑꯗꯨꯒ ꯊꯕꯛ ꯁꯨꯕ ꯃꯌꯥꯝꯗ, ꯋꯥꯔꯀꯔꯁꯤꯡꯗ ꯃꯗꯨꯒꯤ ꯍꯦꯜꯊ ꯏꯜꯅꯦꯁ ꯍꯥꯏꯇꯥꯔꯦ, ꯃꯗꯨꯒꯤ ꯍꯦꯜꯊꯀ ꯃꯔꯤ ꯂꯩꯅꯕ ꯁꯤꯝꯇꯣꯝꯁꯤꯡ ꯎꯠꯂꯛꯄ, ꯅꯥꯍꯤ ꯇꯥꯕꯅꯆꯤꯡꯕ ꯎꯠꯂꯛꯄ, ꯑꯗꯨꯒ ꯇꯣꯉꯥꯟ ꯇꯣꯉꯥꯟꯕ ꯃꯅꯤꯄꯨꯔꯒꯤ ꯃꯐꯝꯁꯤꯡꯗꯁꯨ ꯍꯥꯏꯔꯤꯕ ꯋꯥꯐꯝ, ꯁꯥꯕꯅ ꯁꯤꯔꯦ, ꯁꯥꯕꯅ ꯂꯣꯏꯔꯦ, ꯀꯃꯥꯏꯅ ꯇꯧꯔꯤꯅꯣ ꯍꯥꯏꯕ ꯋꯥꯐꯝꯁꯤ ꯂꯥꯛꯄꯁꯤꯗꯒꯤ ꯍꯥꯏꯔꯤꯕ ꯃꯅꯨꯡ ꯍꯨꯠꯅꯗ ꯑꯦꯛꯁꯇ꯭ꯔꯤꯝ ꯋꯦꯗꯔ ꯍꯥꯏꯕ ꯇꯣꯄꯤꯛꯁꯤꯗ ꯈꯔ ꯅꯩꯅꯔꯕꯗ ꯏꯝꯄꯦꯛ ꯅ꯭ꯌꯨꯁꯀꯤ ꯁ꯭ꯇꯨꯗꯤꯑꯣꯗ ꯂꯦꯡꯁꯤꯟꯕꯤꯔꯤꯕꯁꯤ ꯑꯩꯒꯤ ꯍꯦꯛ ꯊꯪꯅꯅ ꯑꯩꯒꯤ ꯌꯦꯠꯇ ꯂꯩꯕꯤꯔꯤꯕꯁꯤ doctor T Brajakumar, Joint Director, Directorate of Environment and Climate Change꯫ ꯑꯍꯥꯟꯕꯗ ꯑꯣꯖꯥ ꯕ꯭ꯔꯖꯀꯨꯃꯥꯔ ꯇꯔꯥꯝꯅ ꯑꯣꯛꯆꯔꯤ꯫ ꯑꯗꯨꯒ ꯃꯌꯥꯏꯗ ꯂꯦꯡꯁꯤꯟꯕꯤꯔꯤꯕ ꯗꯣꯛꯇꯔ ꯅꯤꯕꯦꯗꯥ ꯌꯦꯡꯈꯣꯝ, National Programme of Climate Change and Human Health, NHMD, ꯗꯣꯛꯇꯔꯕꯨꯁꯨ ꯇꯔꯥꯝꯅ ꯑꯣꯛꯆꯔꯤ꯫ ꯑꯗꯨꯒ ꯃꯇꯥꯏ ꯏꯊꯪ ꯊꯪꯅ, ꯌꯦꯠ ꯏꯊꯪ ꯊꯪꯅ ꯂꯩꯕꯤꯔꯤꯕ ꯑꯣꯖꯥ ꯁꯣꯚꯥꯄꯇꯤ ꯁꯥꯃꯣꯝ, ꯏꯟꯚꯥꯏꯔꯟꯃꯦꯟꯇꯦꯜ ꯖꯔꯅꯦꯂꯤꯁꯅꯤ꯫ ꯑꯣꯖꯥ ꯁꯣꯚꯥꯄꯇꯤꯁꯨ ꯇꯔꯥꯝꯅ ꯑꯣꯛꯆꯔꯤ꯫ ꯑꯩ ꯑꯍꯥꯟꯕꯗ ꯑꯣꯖꯥ ꯕ꯭ꯔꯖꯀꯨꯃꯥꯔꯗ ꯂꯥꯛꯆꯒꯦ꯫ ꯁꯥꯕ ꯍꯦꯟꯒꯠꯂꯛꯄꯒꯤ ꯏꯁꯨꯁꯤ ꯑꯩꯈꯣꯏ ꯉꯁꯤ ꯉꯔꯥꯡꯁꯨ ꯌꯥꯝ ꯀꯟꯅ ꯍꯥꯏꯅꯔꯦ, ꯍꯥꯏꯅꯕꯗꯤ ꯑꯗꯣ ꯃꯁꯤ ꯍꯟꯗꯛ ꯆꯍꯤꯗ ꯅꯠꯇꯦ ꯍꯥꯏꯅꯔꯤꯁꯤ, ꯆꯍꯤ ꯍꯧꯈꯤꯕ ꯆꯍꯤ 4-5ꯁꯤ ꯑꯗꯨꯝ ꯈꯪ ꯈꯪꯍꯧꯗꯅ ꯍꯦꯟꯒꯠꯂꯛꯄꯒꯤ, ꯑꯗꯒꯤ ꯈꯥꯡꯕ ꯉꯝꯗꯅ ꯁꯥꯔꯦ ꯀ ꯍꯥꯏꯕꯒꯤ ꯑꯗꯨꯒꯨꯝꯕ ꯌꯥꯝꯅ ꯇꯣꯉꯥꯟ ꯇꯣꯉꯥꯟꯕ ꯃꯌꯥꯝꯒꯤ ꯄ꯭ꯔꯖꯥꯒꯤ ꯈꯣꯜꯂꯥꯎꯁꯤꯡ ꯊꯣꯔꯛꯄ ꯉꯝꯃꯦ ꯍꯥꯏꯇꯥꯔꯦ, ꯇꯥꯔꯦ ꯍꯥꯏꯇꯥꯔꯦ꯫ ꯑꯗꯨ ꯆꯨꯝꯃꯦ, ꯑꯗꯨꯝ ꯗꯇꯥꯅꯁꯨ ꯑꯗꯨꯝ ꯄꯤ ꯑꯩꯈꯣꯏꯗ, ꯑꯗꯩ ꯂꯩꯔꯤꯕ ꯈꯨꯠꯁꯨ ꯈꯨꯠꯂꯥꯏ ꯈꯤꯜꯂꯤꯕ ꯋꯦꯗꯔ ꯁ꯭ꯇꯦꯁꯟꯅꯆꯤꯡꯕ ꯃꯌꯥꯝꯁꯤꯡꯅꯁꯨ ꯑꯗꯨꯝ ꯄꯤꯔꯕ ꯔꯦꯀꯣꯔꯠꯅꯤ꯫ ꯌꯥꯝ ꯁꯦꯡꯅ ꯍꯥꯏꯔꯒꯗꯤ ꯑꯩꯈꯣꯏ ꯑꯃꯨꯛꯇ ꯌꯧꯔꯝꯗ꯭ꯔꯤꯕ ꯇꯦꯝꯄꯔꯦꯆꯔ, ꯃꯦꯛꯁꯤꯃꯝ ꯇꯦꯝꯄꯔꯦꯆꯔꯁꯦ ꯑꯩꯈꯣꯏ ꯃꯅꯤꯄꯨꯔꯒꯤ ꯃꯐꯝ ꯈꯔꯗꯁꯨ ꯗꯤꯇꯦꯛ ꯇꯧꯔꯛꯄ, ꯏꯁꯝ ꯁꯝꯅ ꯍꯥꯏꯔꯕꯗ ꯆꯍꯤ 2ꯒꯤ ꯃꯃꯥꯡꯗ 2022ꯗꯒꯁꯤ ꯑꯩꯈꯣꯏꯒꯤ ꯁꯦ ꯃꯣꯔꯦꯗ 42 ꯗꯤꯒ꯭ꯔꯤ ꯁꯦꯜꯁꯤꯌꯁ ꯌꯧꯈꯤꯕ, ꯑꯗꯒꯤ ꯉꯁꯤ ꯉꯔꯥꯡꯇꯗ ꯑꯩꯈꯣꯏꯒꯤ ꯅꯣꯅꯦꯗ 40 ꯗꯤꯒ꯭ꯔꯤ ꯁꯦꯜꯁꯤꯌꯁ ꯌꯧꯔꯛꯄ, ꯑꯗꯒꯤ ꯍꯣꯏ, ꯋꯥꯟ ꯇꯥꯏꯝ ꯁꯨꯠ ꯑꯞ ꯇꯧꯕ ꯑꯣꯏꯔꯒꯁꯨ, ꯅꯠꯇ꯭ꯔꯒ ꯑꯃꯨꯛꯇꯪ ꯗꯤꯇꯦꯛ ꯇꯧꯕ ꯑꯣꯏꯔꯒꯁꯨ, ꯃꯥꯒꯤ ꯗꯤꯇꯦꯛꯁꯟꯗꯤ ꯇꯧꯔꯦ ꯍꯥꯏꯔꯤꯕ ꯑꯩꯈꯣꯏꯗꯀꯣ꯫ ꯑꯗꯨꯅ ꯃꯁꯤ ꯑꯃꯨꯛꯇꯪ ꯑꯣꯏꯔꯒꯁꯨ ꯈꯨꯠꯂꯥꯏꯅ ꯄꯤꯔꯝꯕ ꯔꯦꯀꯣꯔꯠ ꯌꯧꯔꯛꯑꯕꯅꯤꯅ, ꯃꯥꯏ ꯇꯦꯝꯄꯔꯦꯆꯔ ꯑꯗꯨ ꯌꯧꯔꯝꯃꯕꯅꯤꯅ ꯑꯂꯥꯔꯝꯗꯤ ꯑꯣꯏꯔꯦ ꯑꯩꯈꯣꯏꯗ, ꯌꯥꯝ ꯁꯦꯡꯅ ꯍꯥꯏꯔꯒꯗꯤ꯫ ꯑꯗꯨꯅ ꯁꯤꯒꯤ ꯑꯣꯏꯔꯛꯏꯕ ꯑꯂꯥꯔꯝ ꯑꯣꯏꯔꯛꯄꯁꯤꯗ ꯑꯩꯈꯣꯏꯅ ꯑꯃꯨꯛꯇ ꯊꯦꯡꯅꯗ꯭ꯔꯤꯕ ꯑꯗꯨꯒꯨꯝꯕ ꯑꯅꯧꯕ ꯃꯈꯜꯒꯤ ꯇꯦꯝꯄꯔꯦꯆꯔ, ꯑꯀꯟꯕ ꯇꯦꯝꯄꯔꯦꯆꯔ, ꯑꯋꯥꯡꯕ ꯇꯦꯝꯄꯔꯦꯆꯔ ꯊꯦꯡꯅꯔꯛꯄ ꯀꯥꯟꯁꯤꯗ ꯑꯩꯈꯣꯏ ꯀꯝꯗꯧꯅ ꯑꯩꯈꯣꯏꯗ ꯊꯦꯡꯅꯔꯛꯄ ꯑꯅꯧ ꯑꯅꯧꯕ ꯑꯋꯥꯕ ꯍꯥꯏꯇꯥꯔꯦꯀꯣ, ꯃꯁꯤ ꯑꯩꯈꯣꯏꯅ ꯈꯤꯇꯪ ꯈꯟꯊꯕ ꯑꯃ ꯆꯪꯉꯤ ꯍꯥꯏꯇꯥꯔꯦ꯫ ꯑꯗꯣ ꯍꯣꯏ, ꯆꯨꯝꯃꯤ, 40 ꯗꯤꯒ꯭ꯔꯤ ꯁꯦꯜꯁꯤꯌꯁꯀꯁꯦ ꯌꯥꯝ ꯁꯥꯕ ꯂꯝꯒ ꯌꯦꯡꯉꯨꯔꯗꯤ ꯑꯃꯨꯛ ꯁꯥꯗꯦꯅ ꯂꯧꯗꯣꯏꯅꯦ ꯑꯩꯈꯣꯏꯗꯤ, ꯌꯥꯝ ꯁꯦꯡꯅ ꯍꯥꯏꯔꯒꯗꯤ꯫ ꯁꯤ ꯗꯦꯜꯂꯤꯗ ꯉꯁꯤ 42 ꯗꯤꯒ꯭ꯔꯤ ꯁꯦꯜꯁꯤꯌꯁ ꯁꯥꯏ ꯑꯗꯨꯝ꯫ ꯑꯗꯩ ꯀꯣꯇꯥꯗꯒꯁꯨ ꯑꯃꯨꯛ 43, 46, ꯖꯣꯏꯄꯨꯔ ꯑꯁ꯭ꯋꯥꯏꯗꯒꯗꯤꯀꯣ꯫ ꯑꯗꯣ 43ꯗꯅ 46 ꯁ꯭ꯋꯥꯏꯗ ꯑꯗꯨꯝ ꯂꯩ ꯍꯥꯏꯔꯤꯕ ꯑꯗꯨꯝ ꯀꯣꯇꯥ, ꯖꯣꯏꯄꯨꯔ ꯃꯤ ꯂꯩꯔꯤꯕ ꯖꯒꯥꯅꯤ ꯑꯗꯨꯁꯨ ꯑꯗꯨꯝ꯫ ꯑꯗꯨꯕꯨ ꯃꯣꯏꯅ ꯑꯗꯨꯝ ꯁꯥꯕ ꯂꯝꯗ ꯁꯨꯝ ꯂꯩꯔꯛꯄꯅꯤꯅ ꯁꯥꯕꯒꯤ ꯍꯩꯅꯕꯤ ꯂꯩꯈꯤꯕ꯫ ꯍꯦꯕꯤꯠ ꯂꯩꯈ꯭ꯔꯦ꯫ ꯍꯣꯏ꯫ ꯑꯗ ꯑꯩꯈꯣꯏꯒꯤ ꯃꯅꯤꯄꯨꯔꯒꯤꯅ ꯑꯗꯨꯝ ꯏꯪꯉꯒ 26 ꯗꯤꯒ꯭ꯔꯤ, 27 ꯗꯤꯒ꯭ꯔꯤꯗ ꯌꯥꯝ ꯅꯨꯡꯉꯥꯏꯅ ꯂꯩꯖꯔꯝꯕ ꯃꯦꯛꯁꯤꯃꯝꯗꯀꯣ꯫ ꯑꯗꯨꯃꯥꯏꯅ ꯂꯩꯖꯔꯝꯕꯗꯨꯅ 30 ꯀ꯭ꯔꯣꯁ ꯇꯧꯔ ꯃꯇꯨꯡꯗ 40 ꯌꯧꯁꯤꯜꯂꯛꯄꯁꯤꯗꯤ ꯈꯔ ꯁꯝꯊꯤꯡ ꯈꯔ ꯋꯥꯒꯅꯤ꯫ ꯍꯣꯏ, ꯅꯣꯅꯦꯁꯤ ꯄ꯭ꯔꯤꯊꯤꯕꯤꯒꯤ ꯂꯩꯃꯥꯏ ꯃꯊꯛ ꯑꯩꯈꯣꯏꯒꯤ ꯃꯅꯤꯄꯨꯔꯗ ꯂꯩꯔꯤꯕ ꯖꯒꯥ ꯑꯃ ꯑꯣꯏꯖꯔꯒꯁꯨ ꯑꯩꯈꯣꯏꯒꯤ ꯁꯃꯨꯗ꯭ꯔ ꯂꯩꯃꯥꯏꯗꯒꯤꯗꯤ ꯈꯔ, ꯑꯩꯈꯣꯏ ꯀꯩ ꯍꯥꯏꯇꯥꯔꯦ, ꯌꯥꯝ ꯋꯥꯡꯗꯕ ꯖꯒꯥ ꯍꯥꯏꯇꯥꯔꯦꯀꯣ꯫ ꯏꯝꯐꯥꯜꯒ ꯌꯦꯡꯅꯔꯨꯀꯥꯟꯗ ꯑꯩꯈꯣꯏ ꯏꯝꯐꯥꯜ ꯁ꯭ꯋꯥꯏꯁꯤꯅ ꯑꯃꯨꯛ 777, ꯑꯩꯈꯣꯏꯒꯤ ꯃꯤꯟ ꯁꯤ ꯂꯦꯚꯦꯜ, ꯑꯩꯈꯣꯏꯒꯤ ꯄ꯭ꯔꯤꯊꯤꯕꯤꯒꯤ ꯃꯊꯛ, Yes, yes. ꯀꯩꯅꯣꯁꯤ ꯂꯩꯃꯥꯏ ꯃꯊꯛꯁꯤꯗꯀꯣ ꯋꯥꯡꯉꯤꯁꯦ 777 ꯃꯤꯇꯔ ꯋꯥꯡꯕꯅꯤ꯫ ꯑꯗꯨꯒ ꯍꯣꯔꯦꯟ ꯅꯣꯅꯦꯁꯤꯅ 200 ꯑꯗꯨꯋꯥꯏꯗ ꯋꯥꯡꯉꯤ ꯍꯥꯏꯇꯥꯔꯦꯀꯣ꯫ ꯑꯗꯨꯕꯨ ꯅꯣꯅꯦꯒꯤ ꯃꯐꯝ ꯈꯔ, ꯍꯥꯏꯗꯤ ꯕꯔꯥꯛꯀ ꯅꯛꯄ ꯖꯒꯥ ꯑꯗꯨꯋꯥꯏꯗꯒꯗꯤ 24 ꯃꯤꯇꯔꯒ ꯋꯥꯡꯕ ꯂꯩ꯫ ꯑꯗꯨ ꯌꯥꯝ ꯅꯦꯝꯕ ꯖꯒꯥꯅꯤꯅ ꯁꯥꯕꯒꯤ ꯆꯩꯊꯦꯡ ꯌꯥꯝ ꯐꯪꯉꯤ꯫ ꯂꯥꯏꯛ ꯃꯣꯔꯦꯁꯨ ꯐꯪꯉꯤ, ꯑꯗꯨꯝ ꯖꯤꯔꯤꯕꯥꯝꯁꯨ ꯐꯪꯉꯤ ꯃꯅꯤꯄꯨꯔꯒꯤ ꯑꯣꯏꯅ꯫ ꯑꯗꯣ ꯃꯈꯣꯏꯁꯨ ꯑꯗꯨꯝ ꯍꯥꯟꯅꯗꯒꯤ ꯁꯥꯕꯒꯤ ꯅꯦꯆꯔ ꯂꯥꯛꯄꯅꯤꯅ ꯑꯗꯨꯝ ꯈꯔꯗꯤ ꯁꯥꯏ꯫ ꯍꯣꯏ, ꯁꯤꯜꯆꯔꯗ 39, 40, 42 ꯑꯗꯨꯝ ꯁꯥꯏ, ꯑꯗꯨꯝ ꯖꯤꯔꯤꯕꯥꯝ ꯑꯗꯨꯝ ꯁꯥꯏ ꯍꯥꯏꯔꯤꯕꯀꯣ꯫ ꯑꯗꯣ ꯁꯤꯒꯤ ꯁꯥꯕ ꯍꯦꯟꯒꯠꯂꯛꯄꯁꯤꯗꯤ ꯒ꯭ꯂꯣꯕꯦꯜ ꯋꯥꯔꯃꯤꯡꯒꯤ ꯑꯗꯨꯝ ꯏꯝꯄꯦꯛꯅꯤ, ꯁꯤꯗꯤ ꯃꯌꯥꯝ ꯌꯥꯅꯔꯕ ꯋꯥꯐꯝꯅꯤ ꯍꯥꯏꯇꯥꯔꯦ꯫ ꯍꯥꯏꯗꯤ ꯄ꯭ꯔꯤꯊꯤꯕꯤ ꯃꯐꯝ ꯈꯨꯗꯤꯡꯃꯛꯇ ꯂꯩꯔꯤꯕ ꯄ꯭ꯔꯤꯊꯤꯕꯤꯒꯤ ꯂꯩꯃꯥꯏꯁꯤꯒꯤ ꯃꯊꯛꯇ ꯂꯩꯕ ꯑꯦꯠꯃꯣꯁꯐꯤꯌꯔꯁꯤꯗ ꯂꯩꯔꯤꯕ ꯅꯨꯡꯁꯥꯒꯤ ꯃꯩꯁꯥꯁꯦ ꯍꯦꯟꯒꯠꯂꯛꯑꯦ ꯍꯥꯏꯕꯅꯤ, ꯌꯥꯝ ꯁꯦꯡꯅ ꯍꯥꯏꯔꯒꯗꯤ꯫ ꯑꯗꯣ ꯆꯍꯤ ꯈꯨꯗꯤꯡ ꯁꯨꯝ ꯍꯦꯟꯒꯠꯂꯛꯄꯁꯤꯅ ꯍꯧꯖꯤꯛꯁꯨ ꯉꯁꯥꯏ ꯄꯟꯕꯤꯈꯤꯕ 4 ꯗꯤꯒ꯭ꯔꯤ ꯁꯦꯜꯁꯤꯌꯁ ꯍꯦꯟꯒꯠꯂꯛꯀꯅꯤꯒ ꯄꯥꯅꯔꯤꯕ, ꯍꯥꯟꯅ ꯂꯩꯔꯝꯕ ꯃꯇꯝꯗꯒꯤ ꯍꯥꯏꯇꯥꯔꯦꯀꯣ꯫ ꯍꯧꯖꯤꯛ ꯍꯧꯖꯤꯛꯁꯦ ꯑꯃꯨꯛ ꯄ꯭ꯔꯤ ꯏꯟꯗꯁꯇ꯭ꯔꯤꯌꯦꯜ ꯑꯦꯖ ꯍꯥꯏꯇꯥꯔꯦ, 1970sꯀꯤ ꯃꯃꯥꯡꯗ ꯂꯩꯔꯝꯕ ꯇꯦꯝꯄꯔꯦꯆꯔꯗꯨꯒꯤ ꯆꯥꯡꯗꯒꯤ ꯍꯧꯖꯤꯛꯁꯤ 1.5 ꯗꯤꯒ꯭ꯔꯤ ꯁꯦꯜꯁꯤꯌꯁ ꯑꯣꯜꯔꯦꯗꯤ ꯀ꯭ꯔꯣꯁ ꯇꯧꯈ꯭ꯔꯕꯅꯦ, ꯍꯦꯟꯒꯠꯂꯛꯈ꯭ꯔꯕꯅꯤꯀꯣ꯫ ꯃꯁꯤ ꯍꯟꯊꯔꯛꯈꯤꯗ꯭ꯔꯕꯅꯤ꯫ ꯑꯗꯣ ꯑꯩꯈꯣꯏꯅ ꯄꯥꯝꯃꯤꯁꯤ 2030ꯗꯒꯗꯤ, ꯁꯣꯛ 2030ꯗꯒꯗꯤ ꯃꯁꯤ 2 ꯇꯨ 3 ꯗꯤꯒ꯭ꯔꯤ ꯁꯦꯜꯁꯤꯌꯁ ꯁꯣꯏꯅ ꯐꯪꯒꯅꯤ꯫ Then 2050ꯗꯒꯗꯤ ꯃꯁꯤ ꯁꯨꯡꯁꯣꯏ ꯁꯣꯏꯗꯅ 4 ꯗꯤꯒ꯭ꯔꯤ ꯁꯦꯜꯁꯤꯌꯁ ꯌꯧꯅ ꯍꯦꯟꯒꯠꯂꯛꯀꯅꯤ ꯍꯥꯏꯕꯒꯤ ꯄꯥꯅꯔꯛꯄꯅꯦꯕ꯫ ꯑꯗ ꯂꯨꯔꯤꯕꯗꯤ ꯍꯧꯖꯤꯛꯐꯥꯎꯗ 1.5 ꯗꯤꯒ꯭ꯔꯤ ꯁꯦꯜꯁꯤꯌꯁ ꯈꯛꯇꯪ ꯍꯦꯜꯂꯛꯄꯗ ꯉꯥꯏ ꯀꯥꯟꯗ ꯑꯁꯨꯛ ꯌꯥꯝ ꯋꯥꯅꯔꯁꯤꯅꯗꯤ, ꯍꯌꯦꯡ 3 ꯗꯤꯒ꯭ꯔꯤ ꯁꯦꯜꯁꯤꯌꯁꯀ ꯍꯦꯜꯂꯛꯄꯗ ꯂꯥꯛꯑꯒꯅꯗꯤ ꯁꯨ ꯋꯥꯔꯤꯁꯤꯒꯤ ꯗꯕꯜ ꯇꯥꯏꯝꯁ ꯋꯥꯔꯛꯇꯣꯏꯅꯦꯕ ꯑꯩꯈꯣꯏꯗꯀꯣ꯫ ꯑꯗꯨꯅ ꯈ꯭ꯋꯥꯏ ꯂꯨꯔꯤꯗꯤ ꯍꯥꯟꯅ ꯂꯩꯔꯝꯕ ꯅꯣꯔꯃꯦꯜ ꯇꯦꯝꯄꯔꯦꯆꯔꯁꯤꯗꯒꯤ ꯈꯪꯍꯧꯗꯅ ꯍꯥꯏꯒꯠꯂꯛꯄꯁꯦ ꯑꯩꯈꯣꯏꯗ ꯈꯥꯡꯕ ꯈꯔ ꯋꯥꯏ ꯍꯥꯏꯇꯥꯔꯦ꯫ ꯁꯝꯇꯥꯏꯝꯁ ꯃꯁꯤꯅ ꯑꯦꯀꯨꯃꯨꯂꯦꯠ ꯇꯧꯔꯀꯥꯟꯗ ꯑꯩꯈꯣꯏꯅ, ꯅꯠꯇ꯭ꯔꯒ ꯃꯁꯤꯒꯤ ꯑꯩꯈꯣꯏꯅ ꯅꯣꯔꯃꯦꯂꯥꯏꯁ ꯇꯧꯔꯀꯥꯟꯗ ꯑꯩꯈꯣꯏꯅ ꯈꯥꯡꯕ ꯉꯝꯈꯤꯕꯗꯨꯅ ꯋꯥꯔꯤ ꯑꯃꯅꯤ꯫ ꯑꯗꯨꯒ ꯑꯗꯨ ꯅꯠꯇ꯭ꯔꯤꯉꯩ ꯃꯔꯛꯁꯤꯗꯤ ꯑꯩꯈꯣꯏꯗ ꯈꯤꯇꯪ ꯈꯥꯡꯕ ꯋꯥꯒꯅꯤ ꯍꯥꯏꯇꯥꯔꯦ꯫ ꯑꯩ ꯑꯗꯨꯃꯥꯏꯅ ꯊꯝꯖꯒꯦ꯫ ꯄꯕ꯭ꯂꯤꯛꯀꯤ ꯑꯣꯏꯅ ꯆꯦꯂꯦꯟꯖ ꯌꯥꯝ ꯂꯩ, ꯑꯗꯨ ꯂꯩꯁꯨ ꯂꯩꯔꯛꯈꯤꯅꯤ ꯈꯜꯂꯤ ꯇꯨꯡꯗ꯫ ꯑꯗꯣ ꯍꯧꯖꯤꯛꯀꯤ ꯀꯩꯅꯣꯁꯤꯗ, ꯇ꯭ꯔꯦꯟꯁꯤ ꯂꯥꯛꯄꯗ ꯑꯦꯖ ꯑꯦ ꯃꯤꯗꯤꯌꯥ ꯄ꯭ꯔꯣꯐꯦꯁꯅꯦꯜ ꯑꯣꯏꯅ, ꯍꯥꯏꯗꯤ ꯃꯌꯥꯝꯗ ꯂꯩꯔꯤꯕ ꯏꯟꯐꯣꯔꯃꯦꯁꯟꯁꯦ ꯄꯥꯎ ꯇꯝꯕꯒꯤ ꯔꯣꯜ ꯂꯧꯕ ꯑꯣꯏꯅ, ꯀꯝꯃꯨꯅꯤꯀꯦꯇꯔ ꯑꯃ ꯑꯣꯏꯅ ꯑꯩꯈꯣꯏꯅ ꯁꯨꯝ ꯎꯖꯔꯛꯄ ꯀꯥꯟꯗꯗꯤ, ꯑꯩꯈꯣꯏꯗꯁꯨ, ꯏꯚꯟ ꯑꯩꯈꯣꯏ ꯃꯤꯗꯤꯌꯥ ꯃꯁꯦꯜ ꯃꯁꯥꯃꯛꯇꯁꯨ ꯍꯤꯠ ꯋꯦꯕ, ꯑꯗꯒꯤ ꯀ꯭ꯂꯥꯏꯃꯦꯠ ꯆꯦꯟꯖ, ꯑꯗꯒꯤ ꯍꯧꯖꯤꯛ ꯍꯥꯏꯕꯤꯔꯤꯕ ꯑꯦꯛꯁꯇ꯭ꯔꯤꯝ ꯋꯦꯗꯔ ꯏꯚꯦꯟꯠꯁꯤꯡꯁꯦ ꯍꯥꯏꯇꯥꯔꯦ, ꯃꯁꯤ ꯑꯩꯈꯣꯏꯅ ꯏꯔꯥꯏ ꯂꯥꯏꯅ ꯍꯦꯛꯇ ꯄ꯭ꯔꯅꯥꯎꯟꯁ ꯇꯧꯕꯗ, ꯉꯁꯥꯏꯒꯤ ꯀ꯭ꯂꯥꯏꯃꯦꯠ ꯆꯦꯟꯖ ꯀꯥꯏ ꯍꯦꯛ ꯍꯥꯏꯕ, ꯉꯔꯥꯡ ꯃꯃꯥꯡ ꯆꯍꯤ ꯏꯪꯉꯦ, ꯍꯟꯗꯛ ꯁꯥꯏ ꯀꯥꯏꯁꯦ ꯀ꯭ꯂꯥꯏꯃꯦꯠ ꯆꯦꯟꯖ ꯍꯥꯏꯖꯟꯕꯒꯨꯝꯕꯀꯣ꯫ ꯑꯗꯒꯤ ꯑꯩꯈꯣꯏꯒꯤ ꯃꯌꯥꯝꯅ ꯇꯧꯔꯦꯅ ꯍꯤꯠ ꯋꯦꯕ ꯀꯥꯏ ꯍꯥꯏꯕ, ꯃꯁꯤꯒꯤ ꯑꯩꯈꯣꯏ ꯇꯔꯃꯤꯅꯣꯂꯣꯖꯤ ꯏꯚꯟ ꯁꯤꯐꯥꯎꯗ ꯁꯤꯖꯤꯟꯅꯕꯗ ꯑꯦꯖ ꯑꯦ ꯃꯤꯗꯤꯌꯥ ꯄ꯭ꯔꯣꯐꯦꯁꯅꯦꯜ ꯑꯩꯈꯣꯏ ꯃꯁꯦꯟꯗ ꯍꯧꯖꯤꯛꯁꯦ ꯒ꯭ꯌꯥꯟ ꯇꯥꯃꯤꯟꯅꯕ ꯃꯇꯝ ꯑꯣꯏꯔꯦ ꯍꯥꯏꯅ ꯈꯜꯂꯦ꯫ ꯑꯩ ꯑꯇꯩ ꯑꯦꯔꯤꯌꯥꯗꯗꯤ ꯑꯩꯈꯣꯏ ꯊꯣꯏꯗꯣꯛꯄ ꯈꯪꯖꯗꯦ, ꯃꯗꯨ ꯑꯦꯛꯁꯄꯔꯠꯁꯤꯡꯅ ꯂꯣꯏ ꯍꯥꯏꯕꯤꯒꯅꯤ, ꯑꯗꯨꯒ ꯍꯦꯜꯊ ꯑꯦꯔꯤꯌꯥꯒꯤꯅ ꯍꯦꯜꯊꯀꯤ ꯄ꯭ꯔꯣꯐꯦꯁꯅꯦꯜꯁꯤꯡꯅ ꯍꯥꯏꯕꯤꯒꯅꯤ꯫ ꯕꯠ ꯑꯦꯖ ꯑꯦ ꯃꯤꯗꯤꯌꯥ ꯄ꯭ꯔꯣꯐꯦꯁꯅꯦꯜ ꯑꯩꯈꯣꯏꯅ ꯎꯖꯔꯛꯄꯗꯗꯤ ꯇꯔꯃꯤꯅꯣꯂꯣꯖꯤꯁꯦ ꯆꯨꯝꯅ ꯁꯤꯖꯤꯟꯅꯕꯁꯨ ꯆꯪꯉꯤ, ꯑꯗꯨꯒ ꯃꯁꯤꯒꯤ ꯇꯔꯃꯤꯅꯣꯂꯣꯖꯤꯁꯤ ꯒ꯭ꯌꯥꯟ ꯇꯥꯃꯤꯟꯅꯅꯕ ꯑꯩꯈꯣꯏꯁꯦ ꯁꯦꯟꯁꯤꯇꯥꯏꯖ ꯇꯧꯕꯁꯨ ꯆꯪꯉꯤ꯫ ꯑꯗꯨꯅ ꯃꯁꯤꯒꯤ ꯋꯥꯍꯩ ꯑꯔꯨ ꯑꯔꯨꯕꯁꯤꯡꯁꯦ ꯀꯔꯝ ꯍꯥꯏꯅ ꯁꯤꯝꯄꯜ ꯂꯦꯡꯒ꯭ꯋꯦꯖꯇ ꯈꯪꯍꯟꯒꯗꯒꯦ ꯍꯥꯏꯕꯒꯤ ꯃꯤꯗꯤꯌꯥ ꯄꯔꯁꯟꯁꯤꯡꯒꯤ ꯑꯣꯏꯕ ꯑꯆꯧꯕ ꯆꯦꯂꯦꯟꯖ ꯑꯃ ꯍꯧꯖꯤꯛ ꯂꯩꯔꯤꯕ꯫ ꯃꯗꯨꯒꯤ ꯆꯦꯂꯦꯟꯖꯗꯨꯅ ꯉꯁꯥꯏꯒꯤ ꯑꯩꯈꯣꯏꯅ ꯑꯦꯅꯤ ꯑꯦꯛꯁꯇ꯭ꯔꯤꯝ ꯏꯚꯦꯟꯠꯁ ꯅꯠꯇ꯭ꯔꯒꯁꯨ ꯑꯇꯣꯞꯄ, ꯁꯦ, ꯐꯣꯔ ꯑꯦꯛꯖꯥꯝꯄꯜ, ꯀꯔꯤ ꯑꯦꯛꯁꯇ꯭ꯔꯤꯝ, ꯅꯣꯠ ꯑꯣꯟꯂꯤ ꯑꯦꯛꯁꯇ꯭ꯔꯤꯝ ꯏꯚꯦꯟꯠ, ꯑꯩꯈꯣꯏꯒꯤ ꯑꯇꯣꯞ ꯑꯇꯣꯞꯄ ꯑꯦꯟꯚꯥꯏꯔꯟꯃꯦꯟꯇꯦꯜ ꯀꯔꯤ ꯍꯥꯏꯇꯥꯔꯦ, ꯄ꯭ꯔꯣꯕ꯭ꯂꯦꯝꯁꯤꯡ ꯍꯥꯏꯇꯥꯔꯦꯀꯣ, ꯃꯁꯤꯒꯤ ꯃꯇꯥꯡꯁꯦ ꯑꯩꯈꯣꯏꯗ ꯖꯦꯅꯔꯦꯜꯂꯤ ꯃꯤꯗꯤꯌꯥ ꯄ꯭ꯔꯣꯐꯦꯁꯅꯦꯜ ꯑꯗꯨꯒ ꯏ ꯄꯥꯎꯒꯤ ꯂꯝꯗ ꯂꯩꯖꯔꯤꯕ ꯑꯩꯈꯣꯏꯒꯤ ꯅꯣꯂꯦꯖꯇꯗꯤ ꯌꯥꯝ ꯂꯤꯃꯤꯇꯦꯠ ꯑꯣꯏꯕ ꯅꯣꯂꯦꯖ ꯂꯩꯖꯩ ꯍꯥꯏꯇꯥꯔꯦ꯫ ꯑꯩꯈꯣꯏ ꯃꯤꯗꯤꯌꯥꯗ ꯑꯌꯥꯝꯕꯅ ꯔꯤꯄꯣꯔꯠ ꯇꯧꯅꯔꯤꯁꯦ ꯄꯣꯂꯤꯇꯤꯛꯁꯀꯤ ꯑꯌꯥꯝꯕ ꯇꯧꯏ, ꯑꯗꯒꯤ ꯁ꯭ꯄꯣꯔꯠꯁꯀꯤ ꯇꯧꯏ, ꯑꯗꯒꯤ ꯑꯩꯈꯣꯏ ꯀ꯭ꯔꯥꯏꯝ ꯔꯤꯄꯣꯔꯇꯤꯡ ꯑꯗꯨꯝ ꯐꯖꯅ ꯇꯧꯏ꯫ But in case of science reporting ꯍꯥꯏꯇꯥꯔꯦ, ꯁꯤꯒꯤꯁꯤ ꯂꯦꯚꯦꯜꯁꯤ ꯈꯔ ꯋꯥꯠꯂꯦꯕ꯫ ꯑꯗꯨꯅ ꯃꯁꯤꯒꯤꯁꯤ ꯑꯩꯈꯣꯏꯅ ꯄ꯭ꯔꯃꯣꯠ ꯇꯧꯅꯕ, ꯑꯦꯟꯍꯦꯟꯁ ꯇꯧꯅꯕꯁꯦ ꯑꯩꯈꯣꯏꯒꯤ ꯂꯦꯚꯦꯜꯗ ꯃꯁꯤ ꯀꯟꯅ ꯑꯗꯨꯝ ꯍꯣꯠꯅꯖꯕꯅꯦ꯫ ꯑꯗꯣ ꯃꯁꯤꯒꯤ ꯀꯩꯅꯣ ꯑꯦꯔꯤꯌꯥꯁꯦ ꯑꯩꯈꯣꯏꯒꯤ ꯖꯔꯅꯦꯂꯤꯁꯀꯤ ꯂꯩꯕ ꯕꯣꯗꯤꯁꯤꯡ, ꯑꯦꯠ the ꯁꯦꯝ ꯇꯥꯏꯝ ꯑꯩꯈꯣꯏꯒꯤ ꯀꯟꯁꯔꯟ ꯗꯤꯄꯥꯔꯠꯃꯦꯟꯁꯤꯡ, ꯑꯣꯐꯤꯁꯤꯌꯦꯜꯁꯤꯡ, ꯑꯦꯖꯦꯟꯁꯤꯁꯤꯡꯅꯁꯨ ꯃꯁꯤ ꯁꯞꯄꯣꯔꯠ ꯇꯧꯕꯤꯕ ꯑꯃ ꯆꯪꯉꯤ꯫ ꯍꯥꯏꯕꯗꯤ ꯄ꯭ꯔꯣꯄꯔ ꯋꯥꯔꯗ, ꯄ꯭ꯔꯣꯄꯔ ꯀꯩꯅꯣꯁꯤꯡꯁꯦ ꯄꯕ꯭ꯂꯤꯛꯇ ꯂꯥꯟꯅ ꯆꯠꯈꯤꯗꯅꯕ ꯍꯥꯏꯇꯥꯔꯦ꯫ ꯆꯨꯝꯅ ꯀꯩꯅꯣ ꯇꯧꯕ ꯃꯁꯤ ꯑꯃ ꯆꯪꯉꯤ꯫ ꯑꯗꯨꯒ ꯍꯥꯏꯔꯤꯕ ꯍꯧꯖꯤꯛ ꯇꯥꯛꯄꯤꯔꯤꯕ ꯑꯦꯛꯁꯇ꯭ꯔꯤꯝ ꯏꯚꯦꯟꯠꯁ ꯏꯁꯨꯁꯤꯡꯁꯦ ꯃꯁꯤꯗꯤ ꯌꯥꯝꯅ ꯀꯩꯅꯣ ꯇꯧꯔꯛꯈꯤꯅꯤ ꯍꯥꯏꯇꯥꯔꯦ꯫ ꯃꯁꯤ ꯑꯩꯈꯣꯏꯅ ꯁꯨꯝ ꯂꯥꯝꯕ ꯐꯪꯖꯕꯗ ꯍꯥꯟꯅꯒꯤ ꯂꯩꯖꯔꯤꯕ ꯃꯥꯏ ꯅꯦꯆꯔꯦꯜ ꯁꯤꯁꯇꯦꯝꯁꯦ ꯇꯞꯅ ꯇꯞꯅ ꯀꯥꯏꯔꯛꯄꯅꯤꯅ, ꯐꯣꯔ ꯑꯦꯛꯖꯥꯝꯄꯜ, ꯑꯇꯩꯗꯤ ꯈꯪꯖꯗ꯭ꯔꯦ, ꯑꯩꯅ ꯍꯦꯛ ꯁ꯭ꯀꯨꯜ ꯇꯝꯃꯛꯄꯗꯒꯤ ꯍꯧꯖꯤꯛ ꯐꯥꯎꯒꯤ ꯂꯦꯚꯦꯜ, ꯀꯝꯃꯨꯅꯤꯀꯦꯇꯔ ꯑꯃ ꯑꯣꯏꯅ, ꯖꯔꯅꯦꯂꯤꯁ ꯑꯣꯏꯅ ꯂꯩꯔꯛꯄ ꯂꯦꯚꯦꯜꯁꯤ ꯐꯥꯎꯗ ꯑꯩꯈꯣꯏꯅ ꯎꯖꯔꯤꯕ ꯆꯦꯟꯖꯦꯁ ꯃꯌꯥꯝꯁꯦ, ꯃꯁꯤꯅ ꯑꯗꯨꯝ ꯁꯥꯈꯤꯅꯤ ꯍꯥꯏꯇꯥꯔꯦ꯫ ꯑꯗꯨꯅ ꯔꯤꯚꯔ ꯃꯣꯠꯂꯛꯏꯕ, ꯑꯗꯒꯤ ꯆꯤꯡꯗ ꯀꯩꯅꯣ ꯑꯣꯏꯔꯣ, ꯐꯣꯔꯦꯁ ꯃꯥꯡꯁꯤꯜꯂꯛꯏꯕ, ꯍꯥꯏꯔꯤꯕ ꯍꯣꯜ ꯃꯌꯥꯝꯁꯦ ꯑꯩꯈꯣꯏꯒꯤ ꯍ꯭ꯌꯨꯃꯟꯒꯤ ꯑꯦꯛꯇꯤꯚꯤꯇꯤꯅ ꯑꯌꯥꯝꯕ ꯑꯣꯏꯅ ꯂꯣꯏꯅ ꯏꯟꯗꯥꯏꯔꯦꯛꯂꯤ ꯑꯣꯔ ꯗꯥꯏꯔꯦꯛꯂꯤ ꯑꯦꯐꯦꯛ ꯇꯧꯕ ꯄꯣꯠ ꯉꯥꯛꯇꯅꯤꯅ, ꯃꯁꯤꯒꯤ ꯀꯩꯅꯣꯁꯤꯗꯗꯤ ꯑꯦꯛꯁꯄꯔꯠꯁꯤꯡꯅ ꯑꯗꯨꯝ ꯍꯥꯏꯖꯔꯁꯅꯨ, ꯃꯥꯏ ꯄꯥꯔꯇꯤꯀꯨꯂꯔ ꯑꯦꯔꯤꯌꯥꯗꯤ꯫ ꯇꯧꯕꯇꯕꯨ ꯑꯦꯖ ꯑꯦ ꯃꯤꯗꯤꯌꯥ ꯄ꯭ꯔꯣꯐꯦꯁꯅꯦꯜ ꯑꯩꯈꯣꯏꯅ ꯃꯁꯤꯒꯤ ꯃꯇꯥꯡꯁꯤꯗ ꯄꯥꯎ ꯇꯝꯕ ꯀꯥꯟꯗꯁꯨ ꯈꯔ ꯆꯨꯝꯅ, ꯃꯔꯤꯛ ꯆꯨꯝꯅ ꯇꯝꯕꯒꯤ ꯁ꯭ꯇꯦꯖꯗꯨ ꯌꯧꯔꯛꯑꯦ ꯍꯥꯏꯕꯁꯤꯃ ꯐꯥꯔꯁ ꯑꯣꯏꯅ ꯊꯝꯖꯒꯦ꯫ ꯑꯩꯈꯣꯏꯒꯤ ꯄ꯭ꯔꯣꯒ꯭ꯔꯥꯝ ꯑꯃ ꯂꯩꯖꯩꯀꯣ꯫ ꯌꯦꯁ, ꯌꯦꯁ, ꯍꯥꯏꯕꯤꯌꯨ꯫ ꯅꯦꯁꯅꯦꯜ ꯍꯦꯜꯊ ꯃꯤꯁꯟꯒꯤ ꯃꯈꯥꯗ National Programme on Climate Change and Human Health ꯑꯅ ꯄ꯭ꯔꯣꯒ꯭ꯔꯥꯝ ꯑꯃ ꯐꯦꯕ꯭ꯔꯨꯋꯥꯔꯤ 2019ꯗ ꯂꯣꯟꯆ ꯇꯧꯕꯤꯈꯤꯕ ꯄ꯭ꯔꯣꯒ꯭ꯔꯥꯝ ꯑꯃ ꯂꯩꯖꯩꯀꯣ꯫ ꯁꯤ Climate Impacts on Human Health ꯁꯤꯒꯤ ꯃꯔꯤ ꯂꯩꯅꯕ ꯄ꯭ꯔꯣꯒ꯭ꯔꯥꯝ ꯑꯃ ꯍꯥꯏꯇꯥꯔꯦ, ꯅꯦꯁꯅꯦꯜ ꯍꯦꯜꯊ ꯃꯤꯁꯟꯒꯤ ꯃꯈꯥꯗ꯫ ꯁꯤꯒꯤ ꯍꯦꯗ ꯑꯣꯐꯤꯁꯁꯤꯗꯤ ꯀꯩꯅꯣꯗ, National Centre for Disease Control, NCDC, ꯗꯦꯜꯂꯤꯒꯤꯀꯣ, ꯃꯣꯏꯅ ꯍꯦꯗ ꯑꯣꯐꯤꯁꯅꯤ꯫ ꯑꯗꯨꯒ ꯁꯤꯒꯤ ꯄ꯭ꯔꯣꯒ꯭ꯔꯥꯝꯁꯤꯒꯤ ꯃꯈꯥꯁꯤꯗ ꯑꯩꯈꯣꯏꯒꯤ ꯃꯣꯏꯅ ꯑꯣꯕꯖꯦꯛꯇꯤꯞ, ꯍꯥꯏꯗꯤ ꯄꯥꯟꯗꯝ ꯈꯔ ꯊꯝꯕꯤꯔꯛꯑꯦ꯫ ꯄꯥꯟꯗꯝꯁꯤꯗꯤ ꯐꯥꯏꯚ ꯑꯣꯕꯖꯦꯛꯇꯤꯞꯁ ꯂꯩꯀꯣ꯫ ꯁꯤꯗ awareness generation, capacity building, health sector preparedness and response, and synchrony with other departments, and last one is surveillance and research ꯀꯨꯝꯕ꯫ ꯑꯗꯨꯗ ꯍꯧꯖꯤꯛꯁꯦ ꯄ꯭ꯔꯥꯏꯌꯣꯔꯤꯇꯤ ꯑꯦꯔꯤꯌꯥꯁꯦ ꯑꯅꯧꯕ ꯄ꯭ꯔꯣꯒ꯭ꯔꯥꯝꯁꯨ ꯑꯣꯏꯕꯅꯤꯅ ꯍꯧꯖꯤꯛ ꯍꯧꯖꯤꯛ ꯑꯩꯈꯣꯏꯅ ꯑꯦꯋꯦꯔꯅꯦꯁ ꯖꯦꯅꯦꯔꯦꯁꯟꯁꯤꯗ ꯃꯦꯟ ꯐꯣꯀꯁ ꯑꯃ, then training, that is capacity building, along with health sector preparedness and response. ꯑꯩꯈꯣꯏꯒꯤ ꯍꯦꯜꯊ ꯁꯦꯛꯇꯔ, ꯑꯩꯈꯣꯏꯒꯤ ꯍꯦꯜꯊ ꯀꯦꯌꯔ ꯐꯦꯁꯤꯂꯤꯇꯤꯁꯤꯡꯁꯤꯗ how should we prepare regarding this climate impactꯁꯦ, ꯁꯤꯁꯤꯗ ꯃꯦꯟ ꯐꯣꯀꯁ ꯇꯧꯏ꯫ ꯑꯗꯨꯒ ꯂꯣꯏꯅ ꯂꯣꯏꯅꯅ ꯑꯩꯈꯣꯏꯒꯤ ꯁꯤꯡꯀ꯭ꯔꯣꯅꯤ ꯋꯤꯠ ꯑꯗꯔ ꯗꯤꯄꯥꯔꯠꯃꯦꯟꯁꯤꯗ ꯂꯥꯛꯆꯕ ꯃꯇꯝꯗ ꯑꯩꯈꯣꯏꯒꯤ ꯁ꯭ꯇꯦꯠ ꯂꯦꯚꯦꯜ ꯇꯥꯛꯁ ꯐꯣꯔꯁ ꯑꯃ ꯂꯩꯖꯩ꯫ ꯁꯤꯒꯤ ꯇꯥꯛꯁ ꯐꯣꯔꯁꯁꯦ, it is chaired by the administrative head. ꯍꯧꯖꯤꯛ ꯍꯧꯖꯤꯛꯀꯤ ꯑꯣꯏꯅꯗꯤ Chief Secretary, Health and Family Welfareꯅ ꯍꯦꯗ ꯇꯧꯕꯤꯔꯒ, ꯗꯤꯄꯥꯔꯠꯃꯦꯟꯠꯁ ꯂꯥꯏꯛ ꯑꯩꯈꯣꯏ Directorate of Environment and Climate Change, Disaster Management, then Pollution Control Board, ꯑꯗꯨꯒ ꯑꯩꯈꯣꯏ ꯍꯦꯜꯊꯀꯤ different state nodal officers like Doctor ꯕꯣꯟꯒꯤ mental ꯍꯦꯜꯊꯀꯤ, NCDꯒꯤ ꯁꯤꯒꯨꯝꯕ ꯈꯔꯒ ꯌꯥꯎꯔꯒ ꯑꯩꯈꯣꯏꯒꯤ ꯇꯥꯛꯁ ꯐꯣꯔꯁ ꯑꯃꯁꯨ ꯂꯩꯖꯩꯀꯣ꯫ ꯑꯗꯨꯅ ꯑꯩꯈꯣꯏ ꯃꯤꯟꯁ ꯆꯍꯤ ꯑꯃꯗ ꯁꯦꯟꯇꯔꯗꯒꯤꯗꯤ ꯐꯣꯔ ꯇꯥꯏꯝꯁꯀꯨꯝꯕ ꯃꯤꯇꯤꯡ ꯇꯧꯕꯤꯌꯣꯅ ꯑꯗꯨꯃꯥꯏꯅ ꯀꯩꯅꯣ ꯇꯧꯕꯅꯤ꯫ ꯑꯗꯣ ꯑꯩꯈꯣꯏ ꯇ꯭ꯋꯥꯏꯁ ꯏꯟ ꯑꯦ ꯌꯔꯒꯨꯝꯕ ꯑꯗꯨꯃꯥꯏꯅ ꯋꯤꯠ ꯄ꯭ꯔꯣꯄꯔ ꯑꯦꯖꯦꯟꯗꯥ ꯑꯩꯈꯣꯏ ꯄꯨꯠ ꯑꯞ ꯇꯧꯔꯒ ꯑꯗꯨꯃꯥꯏꯅ ꯇꯧꯖꯩꯌꯦꯕ꯫ ꯑꯗꯨꯗ ꯑꯗꯒꯤ ꯑꯩꯈꯣꯏꯒꯤ ꯗꯤꯁꯇ꯭ꯔꯤꯛ ꯂꯦꯚꯦꯜꯒꯤꯁꯨ ꯑꯩꯅ ꯍꯧꯖꯤꯛ ꯍꯧꯖꯤꯛ ꯁ꯭ꯇꯦꯠ ꯅꯣꯗꯦꯜ ꯑꯣꯐꯤꯁꯔ ꯑꯣꯏꯅ ꯑꯥꯏꯗꯦꯟꯇꯤꯐꯥꯏ ꯇꯧꯕꯤꯔꯦ ꯁꯤꯒꯤ ꯄ꯭ꯔꯣꯒ꯭ꯔꯥꯝꯁꯤꯒꯤꯀꯣ꯫ ꯁꯤꯒ ꯂꯣꯏꯅ ꯂꯣꯏꯅꯅ ꯑꯩꯈꯣꯏꯒꯤ ꯑꯣꯜ ꯗ 16 ꯗꯤꯁꯇ꯭ꯔꯤꯛꯁ ꯁꯤꯒꯤꯁꯨ ꯑꯩꯈꯣꯏꯅ District Nodal Officers for National Programme on Climate Change and Human Health ꯁꯤꯒꯤ ꯗꯤꯁꯇ꯭ꯔꯤꯛ ꯅꯣꯗꯦꯜ ꯑꯣꯐꯤꯁꯔ 16 ꯑꯃꯒ ꯑꯥꯏꯗꯦꯟꯇꯤꯐꯥꯏ ꯇꯧꯋꯦꯕ꯫ ꯑꯗꯨꯗ ꯑꯩꯈꯣꯏꯅ IEC ꯀꯦꯝꯄꯦꯟꯒꯤ ꯃꯇꯥꯡꯗ ꯂꯥꯛꯆꯔꯕꯗ ꯑꯩꯈꯣꯏ ꯃꯇꯝ ꯃꯇꯝꯁꯤꯒꯤ ꯑꯣꯏꯕ ꯑꯩꯈꯣꯏꯅ ꯍꯤꯠꯀꯤ ꯑꯣꯏꯔꯣ, ꯑꯗꯒꯤ ꯑꯦꯌꯔ ꯄꯣꯂꯨꯁꯟꯒꯤ ꯑꯣꯏꯔꯣ, then like in the cold winter months ꯁꯤꯒꯨꯝꯕꯒꯤ ꯑꯣꯏꯔꯣ, ꯑꯩꯈꯣꯏꯅ ꯃꯣꯏ ꯗꯦꯜꯂꯤꯗꯒꯤ ꯑꯦꯗꯚꯥꯏꯖꯔꯤ ꯈꯔ ꯗꯤꯁꯤꯃꯤꯅꯦꯠ ꯇꯧꯕꯤꯔꯛꯑꯦꯕ꯫ ꯑꯗꯨꯒꯤꯗꯣ ꯑꯩꯈꯣꯏꯅ ꯐꯣꯔ ꯑꯦꯛꯖꯥꯝꯄꯜ ꯂꯥꯏꯛ ꯍꯤꯠꯀꯤ ꯑꯣꯏꯔꯒꯁꯨ ꯑꯩꯈꯣꯏꯒꯤ ꯂꯣꯀꯦꯜ ꯀꯟꯇꯦꯛꯁꯇ ꯆꯥꯟꯅꯕ ꯑꯗꯨꯗꯣ ꯑꯩꯈꯣꯏꯅ ꯗꯥꯏꯔꯦꯛꯇꯣꯔꯦꯠ ꯑꯣꯐ ꯍꯦꯜꯊ ꯁꯔꯚꯤꯁꯦꯁ ꯑꯗꯒꯤ ꯑꯩꯈꯣꯏ ꯃꯤꯁꯟ ꯗꯥꯏꯔꯦꯛꯇꯔ ꯑꯗꯨꯒꯨꯝꯕꯗ ꯑꯩꯈꯣꯏꯅ ꯄꯣꯏꯟꯠꯁꯦ ꯈꯔ ꯔꯤꯂꯦꯚꯦꯟ ꯄꯣꯏꯟꯠꯁ ꯍꯥꯏꯇꯥꯔꯦ, ꯑꯩꯈꯣꯏꯒꯤ ꯁ꯭ꯇꯦꯠꯁꯤꯒ ꯆꯥꯟꯅꯕ ꯑꯗꯨ ꯈꯔ ꯑꯩꯈꯣꯏꯅ ꯆꯣꯛ ꯑꯥꯎꯠ ꯇꯧꯖꯔꯒ we take approval from higher authority, competent authority, ꯏ-ꯐꯥꯏꯜꯗ ꯆꯠꯂꯒ ꯑꯗꯨꯃꯥꯏꯅ ꯑꯦꯄ꯭ꯔꯨꯚꯦꯜ ꯂꯧꯔꯒ ꯑꯩꯈꯣꯏꯅ ꯉꯔꯥꯡꯗꯒꯤ ꯍꯧꯅ ꯑꯩꯈꯣꯏ ꯏꯝꯄꯦꯛꯇꯁꯨ ꯈꯔ ꯀꯩꯅꯣ ꯇꯧꯕ ꯍꯧꯈ꯭ꯔꯦꯀꯣ꯫ Then disseminated to all the districts, ꯑꯩꯈꯣꯏꯒꯤ ꯍꯦꯜꯊ ꯀꯦꯌꯔ ꯐꯦꯁꯤꯂꯤꯇꯤꯁꯤꯡꯗ ꯌꯧꯅꯕ ꯈꯣꯠꯅꯕ, ꯑꯗꯒꯤ ꯏꯟ ꯁꯣꯁꯤꯌꯦꯜ ꯃꯤꯗꯤꯌꯥ ꯄ꯭ꯂꯦꯠꯐꯣꯝꯗꯁꯨ ꯃꯌꯥꯝ ꯑꯃ ꯗꯤꯁꯦꯃꯤꯅꯦꯠ ꯇꯧꯖꯈ꯭ꯔꯦ꯫ ꯁꯤꯒꯨꯝꯕꯁꯦ꯫ ꯑꯗꯒꯤ ꯂꯥꯏꯛ ꯆꯍꯤ ꯑꯃꯗ ꯑꯩꯈꯣꯏꯒꯤ international events, like observation of international events like World Environment Dayꯒꯨꯝꯕ, then International Day of Clean Air for Blue Skies on 7 September. ꯁꯨꯃꯥꯏꯅ ꯑꯩꯈꯣꯏꯅ ꯑꯣꯕꯖꯔꯕꯦꯁꯟꯁꯦ at the state level as well as at the district levelsꯇꯁꯨ ꯃꯌꯥꯝ ꯇꯧꯋꯦꯕ꯫ ꯑꯗꯣ now coming to the heat, ꯑꯩꯈꯣꯏꯒꯤ ꯀꯩꯅꯣꯁꯤꯗ ꯑꯩꯈꯣꯏꯒꯤ NCDCꯅ ꯃꯣꯏ ꯀꯩꯅꯣꯗꯒꯤ ꯏꯟꯗꯤꯌꯥꯒꯤ out of all the 36 states and union territories, 23 states and union territories are identified as heat wave prone states, heat wave prone states. ꯑꯗꯨꯒ ꯑꯩꯈꯣꯏꯒꯤ ꯃꯅꯤꯄꯨꯔꯁꯤꯗꯤ luckily ꯍꯧꯖꯤꯛ ꯐꯥꯎꯒꯤ ꯑꯣꯏꯅꯗꯤ ꯍꯤꯠ ꯄ꯭ꯔꯣꯟ ꯁ꯭ꯇꯦꯠꯁꯤꯗ, ꯍꯤꯠ ꯋꯦꯚ ꯄ꯭ꯔꯣꯟ ꯁ꯭ꯇꯦꯠꯁꯤꯗ ꯌꯥꯎꯗ꯭ꯔꯤꯕ꯫ ꯑꯗꯨꯕꯨ we are facing the challenges of the increased temperature along with the long duration of summer months. ꯀꯣ, ꯁꯤꯒꯨꯝꯕꯁꯤ ꯃꯌꯥꯝ ꯂꯥꯛꯄꯅꯤꯅ we need to be prepared. ꯑꯩꯈꯣꯏꯒꯤ ꯁꯥꯏꯠꯇꯒꯤꯁꯨ ꯇꯨꯃꯤꯟꯅ ꯑꯩꯈꯣꯏ ꯑꯗꯨꯒꯤ ꯂꯥꯎꯊꯣꯔꯛꯇ꯭ꯔꯤꯅ ꯇꯨꯃꯤꯟ ꯂꯩꯕꯗꯤ ꯌꯥꯗꯦ꯫ ꯑꯩꯈꯣꯏ ꯑꯗꯨꯒꯤ ꯆꯦꯂꯦꯟꯖꯦꯁ ꯃꯌꯥꯝ ꯐꯦꯁ ꯇꯧꯕꯅꯤꯅ we have to be prepared. So ꯑꯗꯨꯅ ꯑꯩꯈꯣꯏꯅ ꯍꯧꯖꯤꯛ ꯍꯧꯖꯤꯛ ꯑꯦꯠ the ꯑꯩꯈꯣꯏꯒꯤ ꯀꯩꯅꯣ ꯂꯦꯕꯦꯜꯗ, ꯁꯤꯒꯤ ꯄ꯭ꯔꯣꯒ꯭ꯔꯥꯝꯁꯤꯒꯤ ꯃꯈꯥꯗ ꯑꯩꯈꯣꯏꯅ ꯍꯧꯖꯤꯛ ꯍꯧꯖꯤꯛ ꯍꯤꯠꯀ ꯔꯤꯂꯦꯇꯦꯗ ꯑꯣꯏꯅ ꯇꯧꯖꯈꯤꯕꯁꯦ ꯗꯤꯁꯇ꯭ꯔꯤꯛ ꯂꯦꯕꯦꯜꯗ ꯑꯩꯈꯣꯏꯅ ꯑꯣꯜ ꯗ CMOs ꯃꯩꯁꯤꯗ ꯑꯩꯈꯣꯏꯒꯤ ꯁ꯭ꯇꯦꯠ ꯃꯤꯁꯟ ꯗꯥꯏꯔꯦꯛꯇꯔꯒꯤ ꯊ꯭ꯔꯨꯗ ꯑꯩꯈꯣꯏꯅ ꯂꯦꯇꯔ ꯑꯃ, ꯁꯔꯀꯨꯂꯔ ꯑꯃ ꯊꯣꯛꯈ꯭ꯔꯦ꯫ ꯃꯗꯨꯗꯤ all the health care facilities should be provided with a heat corner, ꯍꯥꯏꯗꯤ ORSꯀꯨꯝꯕ, IV ꯐ꯭ꯂꯨꯏꯗꯁꯀꯨꯝꯕ, then ꯏꯁꯤꯡ ꯊꯛꯅꯕ ꯏꯁꯤꯡꯒꯨꯝꯕ, then cooling materials ꯍꯥꯏꯇꯥꯔꯦ, ꯇꯥꯋꯦꯜ ꯃꯆꯥꯒꯨꯝꯕ ꯑꯣꯏꯔꯣ, ꯀꯣꯜ ꯋꯥꯇꯔꯒꯨꯝꯕ ꯑꯣꯏꯔꯣ, ꯑꯦꯅꯤ ꯀꯩꯅꯣ ꯑꯃ, ꯍꯤꯠꯀ ꯃꯔꯤ ꯂꯩꯅꯕ ꯋꯥꯟꯊꯕ ꯈꯣꯠꯊꯕ ꯄꯨꯔꯛꯄꯗ ꯃꯦꯅꯦꯖ ꯇꯧꯅꯕ ꯍꯥꯏꯇꯥꯔꯦ꯫ ꯑꯗꯨꯃꯥꯏꯅ ꯈꯤꯇꯪ ꯑꯩꯈꯣꯏꯅ ꯑꯔꯦꯟꯖꯃꯦꯟ ꯈꯔ ꯇꯧꯖꯩ꯫ ꯑꯂꯣꯡ ꯋꯤꯠ ꯗꯦꯠ ꯑꯩꯈꯣꯏꯅ ꯍꯧꯖꯤꯛ ꯍꯧꯖꯤꯛ ꯑꯦꯗꯚꯥꯏꯖꯔꯤꯁꯤ ꯊꯥꯗꯣꯛꯆꯈ꯭ꯔꯦ꯫ ꯑꯦꯗꯚꯥꯏꯖꯔꯤꯁꯤꯗ ꯀꯩ ꯍꯥꯏꯅꯤ, ꯄ꯭ꯔꯤꯚꯦꯟꯇꯤꯞ ꯃꯦꯖꯔꯁ ꯍꯥꯏꯇꯥꯔꯦ, ꯍꯤꯠꯀ ꯔꯤꯂꯦꯇꯦꯗ ꯑꯣꯏꯕ ꯀꯩꯅꯣꯃꯩꯁꯤꯗ ꯑꯩꯈꯣꯏꯅ ꯊꯣꯛꯂꯛꯇꯅꯕ, ꯁꯥꯕꯁꯤꯗ ꯑꯩꯈꯣꯏꯅ ꯍꯦꯛꯇ ꯀꯟꯇ꯭ꯔꯣꯜ ꯉꯝꯄꯣꯠꯇꯦꯗꯅ, ꯑꯗꯨ ꯄ꯭ꯔꯖꯥꯁꯤꯅ ꯀꯔꯤ ꯀꯔꯤ ꯇꯧꯒꯗꯒꯦ ꯍꯥꯏꯕꯁꯤꯡꯗꯨꯒꯤ ꯑꯦꯗꯚꯥꯏꯖꯔꯤꯗꯣ ꯑꯩꯈꯣꯏꯅ ꯍꯟꯗꯛꯀꯤ ꯍꯦꯜ ꯁ꯭ꯇꯣꯔꯝ ꯊꯣꯛꯈꯤꯕꯗꯨ ꯑꯩꯈꯣꯏꯒꯤꯗ ꯋꯥꯔꯅꯤꯡ ꯁꯤꯁꯇꯦꯝ ꯂꯩꯕꯗꯨ ꯈꯔ ꯋꯥꯠꯅ ꯎꯈꯤ ꯍꯥꯏꯇꯥꯔꯦꯀꯣ꯫ ꯍꯥꯏꯗꯤ ꯑꯦꯗꯚꯥꯟꯁ ꯑꯣꯏꯅ ꯍꯦꯜ ꯁ꯭ꯇꯣꯔꯝꯁꯦ ꯂꯥꯛꯄ ꯌꯥꯏ ꯍꯥꯏꯕꯒꯤ ꯄ꯭ꯔꯤꯗꯤꯛꯁꯟꯒꯨꯝꯕ, IMDꯒꯤ ꯀꯩꯒꯤ ꯅꯣꯇꯤꯐꯤꯀꯦꯁꯟ ꯊꯣꯛꯈꯤꯕ ꯂꯩꯇ꯭ꯔꯤ? ꯌꯥꯝ ꯑꯩꯈꯣꯏꯅ ꯂꯩꯗꯤ ꯂꯩꯔꯝꯕ ꯌꯥꯏ, ꯑꯩꯈꯣꯏꯅ ꯎꯖꯍꯧꯗꯕ ꯍꯥꯏꯇꯥꯔꯦ꯫ ꯊꯦꯡꯅꯍꯧꯗꯕ꯫ ꯑꯗꯨꯒꯨꯝꯕ ꯈꯔ ꯂꯩꯕ, ꯈꯔ ꯂꯩ꯫ ꯑꯗꯨꯅ ꯑꯣꯊꯣꯔꯤꯇꯤ ꯍꯥꯏꯇꯥꯔꯦ, not only ꯒꯚꯔꯟꯃꯦꯟꯠꯀꯤ ꯑꯦꯖꯦꯟꯁꯤꯁꯤꯡꯒꯤ ꯃꯥꯒꯤ ꯀꯩꯅꯣꯁꯤꯡꯁꯦ ꯑꯩꯈꯣꯏꯅ ꯁꯨꯝ ꯑꯣꯕꯖꯔꯚ ꯇꯧꯔꯛꯄ ꯀꯥꯟꯗ, ꯁꯦ, ꯑꯦꯛꯖꯥꯝꯄꯜ, ꯉꯁꯤꯒꯤ ꯁꯥꯔꯤꯕ, ꯏꯝꯐꯥꯜꯗ ꯁꯥꯏ, ꯅꯣꯅꯦꯗ ꯁꯥꯏꯅ ꯍꯥꯏꯔꯤꯕ ꯇꯦꯝꯄꯔꯦꯆꯔꯁꯤ ꯀꯅꯥꯅ ꯁꯥꯏ ꯍꯥꯏꯅꯣ, ꯀꯅꯥꯅ ꯄꯤꯕ ꯔꯦꯀꯣꯔꯠꯅꯣ ꯍꯥꯏꯕꯗꯨ ꯉꯁꯥꯏꯒꯤ ꯑꯩꯈꯣꯏꯒꯤ ꯄꯕ꯭ꯂꯤꯛꯅ ꯈꯪꯕꯤꯔꯕ꯭ꯔꯥ ꯍꯥꯏꯕꯗꯨ ꯀꯣꯏꯁꯟ ꯑꯃ ꯏꯁꯥ ꯏꯇꯣꯝꯇ ꯍꯪꯖꯕꯒꯤ ꯋꯥꯅꯤꯀꯣ꯫ ꯑꯗꯣ ꯃꯁꯤ ꯉꯁꯤ ꯉꯔꯥꯡꯒꯤ ꯅꯠꯇꯦ, ꯆꯍꯤ 10ꯒꯤ ꯃꯃꯥꯡꯗꯗꯤ ꯀꯅꯥꯅ ꯃꯁꯤꯒꯤ ꯔꯤꯄꯣꯔꯠꯁꯤ ꯄꯤꯕꯤꯔꯝꯃꯤ? ꯌꯥꯝ ꯇꯦꯟꯅ ꯑꯃ ꯍꯥꯞꯆꯔꯛꯀꯦ꯫ ꯍꯧꯖꯤꯛ ꯏꯝꯐꯥꯜ ꯑꯦꯌꯥꯔꯄꯣꯔꯠꯁꯦ ꯏꯟꯇꯔꯅꯦꯁꯅꯦꯜ ꯑꯦꯌꯥꯔꯄꯣꯔꯠꯅꯦ ꯂꯥꯎꯊꯣꯛꯑꯦ꯫ ꯏꯝꯐꯥꯜ ꯑꯦꯌꯥꯔꯄꯣꯔꯠꯇ ꯋꯦꯗꯔ ꯁ꯭ꯇꯦꯁꯟ ꯑꯃ ꯂꯩ, ꯑꯦꯔꯣꯗ꯭ꯔꯣꯝꯒꯤ ꯃꯦꯇ꯭ꯔꯣꯂꯣꯖꯤꯀꯦꯜ ꯑꯦꯔꯣꯄ꯭ꯂꯦꯟ ꯄꯥꯏꯕ ꯌꯥꯕꯒꯤ ꯌꯥꯕ ꯌꯥꯗꯕꯒꯤ ꯃꯥꯒꯤ ꯅꯨꯡꯁꯤꯠꯀꯤ ꯂꯦꯚꯦꯜ, ꯑꯗꯒꯤ ꯑꯁꯥꯕ ꯀꯌꯥꯅ ꯑꯣꯟꯅꯅꯕ ꯑꯃ ꯂꯩ ꯍꯥꯏꯇꯥꯔꯦꯕ꯫ ꯗꯦꯟꯁꯤꯇꯤ ꯀꯩ ꯃꯌꯥꯝ ꯑꯗꯨꯅ ꯃꯁꯤꯒꯤꯁꯤ ꯃꯦꯇ꯭ꯔꯣꯂꯣꯖꯤꯀꯦꯜ ꯑꯣꯐꯤꯁ ꯑꯣꯏꯅ ꯌꯥꯝ ꯄꯤꯛꯅ ꯂꯩꯔꯤꯅꯦꯕ꯫ ꯑꯗꯨ ꯃꯁꯤꯅ, ꯑꯗꯨ ꯏꯟꯇꯔꯅꯦꯁꯅꯦꯜ ꯑꯦꯌꯥꯔꯄꯣꯔꯠꯇꯤ ꯂꯥꯎꯊꯣꯛꯈ꯭ꯔꯕ꯫ ꯑꯗꯨꯒꯨꯝꯕꯒꯤ ꯃꯥꯒꯤ ꯐꯦꯁꯤꯂꯤꯇꯤꯁꯗꯤ ꯋꯥꯠꯂꯤꯕ꯫ ꯋꯥꯠꯄ ꯑꯃ ꯑꯩꯈꯣꯏꯅ ꯎꯕꯒꯨꯝ ꯇꯧꯏ꯫ ꯑꯗꯨꯅ ꯑꯩꯅ ꯀ꯭ꯔꯣꯁ ꯆꯦꯛ ꯇꯧꯖꯔꯒ ꯁꯤꯒꯤ ꯋꯦꯗꯔꯒꯤ ꯍꯥꯏꯔꯦ, ꯋꯦꯗꯔꯒꯤ ꯔꯤꯄꯣꯔꯠꯁꯦ ICARꯅ ꯄꯤꯕꯗꯨ ꯔꯦꯗꯤꯑꯣꯅ ꯂꯥꯎꯊꯣꯛꯄꯁꯨ ꯑꯗꯨꯝ ꯂꯩ ꯀꯣ꯫ ꯑꯗꯨꯒ ICARꯅ ꯄꯤꯕ ꯔꯤꯄꯣꯔꯠ, ꯑꯗꯒꯤ ꯗꯥꯏꯔꯦꯛꯇꯔ ꯏꯟꯚꯥꯏꯔꯟꯃꯦꯟꯠꯅ ꯄꯤꯕ ꯔꯤꯄꯣꯔꯠ, ꯑꯗꯒꯤ ꯏꯟꯗꯤꯌꯟ ꯃꯦꯇ꯭ꯔꯣꯂꯣꯖꯤꯀꯦꯜ ꯗꯤꯄꯥꯔꯠꯃꯦꯟꯠꯅ ꯄꯤꯔꯤꯕ ꯔꯤꯄꯣꯔꯠ, ꯑꯗꯩ ꯑꯏꯪ ꯑꯁꯥꯒꯤ ꯀꯩꯅꯣ, ꯇꯦꯝꯄꯔꯦꯆꯔꯒꯤ ꯔꯤꯄꯣꯔꯠꯁꯦ ꯗꯤꯐ꯭ꯔꯦꯟ ꯁꯦꯛꯇꯔ ꯑꯦꯖꯦꯟꯁꯤ ꯃꯌꯥꯝꯁꯦ ꯂꯣꯏ ꯄꯤꯔꯤꯅꯦꯕ꯫ ꯑꯗꯣ ꯑꯦꯛꯖꯥꯝꯄꯜꯗ ꯍꯥꯏꯔꯕꯗ ꯉꯔꯥꯡ ꯅꯍꯥꯟꯁꯦ ꯅꯣꯅꯦꯗ ꯁꯥꯏ ꯍꯥꯏ꯫ ꯑꯗꯣ ꯅꯣꯅꯦꯒꯤ ꯁꯥꯔꯤꯕꯁꯤ ꯅꯣꯅꯦ ꯇꯥꯎꯟꯗꯔꯥ, ꯅꯣꯅꯦꯒꯤ ꯆꯤꯡꯗꯔꯥ, ꯅꯣꯅꯦꯒꯤ ꯆꯤꯡꯈꯣꯡꯗꯔꯥ, ꯅꯣꯅꯦꯒꯤ ꯇꯨꯔꯦꯟꯄꯥꯟꯗꯔꯥ ꯍꯥꯏꯕꯗꯨ ꯈꯪꯅ ꯑꯩꯈꯣꯏꯅ ꯄꯥꯎ ꯇꯝꯕ ꯑꯃ ꯆꯪꯉꯦꯕ꯫ ꯍꯥꯏꯕꯗꯤ ꯅꯣꯅꯦ ꯗꯤꯁꯇ꯭ꯔꯤꯛ ꯑꯣꯏꯅ ꯍꯣꯜ ꯁꯥꯕ ꯅꯠꯇꯦꯅ ꯍꯥꯏꯕꯁꯨ ꯑꯗꯨꯝ ꯑꯥꯔꯒꯨꯃꯦꯟꯁꯦ ꯂꯩ ꯍꯥꯏꯔꯤꯕ ꯃꯥꯏ꯫ ꯑꯣꯏꯐꯝꯁꯨ ꯊꯣꯛꯇ꯭ꯔꯤꯕ, ꯑꯗꯨꯗꯤ ꯈꯤꯇꯪ ꯑꯗꯨꯅ ꯗꯤꯐ꯭ꯔꯦꯟꯁ ꯂꯩꯕ ꯑꯗꯨꯅ ꯂꯩꯔꯝꯕ ꯌꯥꯏ꯫ ꯃꯁꯤꯒꯤ ꯄꯣꯠꯁꯤ ꯂꯥꯛꯄ ꯀꯥꯟꯗ ꯑꯩꯅ ꯑꯗꯨꯝ ꯀ꯭ꯔꯣꯁ ꯆꯦꯛ ꯇꯧꯖꯕꯅꯤ꯫ ꯑꯗꯨꯒꯤ ꯃꯁꯤ ꯑꯩꯈꯣꯏꯅ ꯏꯟꯗꯤꯌꯟ ꯃꯦꯇ꯭ꯔꯣꯂꯣꯖꯤꯀꯦꯜ ꯁꯦꯟꯇꯔꯒꯤ ꯃꯣꯏꯒꯤ ꯑꯦꯌꯥꯔꯄꯣꯔꯠꯇ ꯂꯩꯕꯁꯦ ꯌꯥꯝ ꯄꯤꯛꯅ ꯂꯩꯕ ꯍꯥꯏꯇꯥꯔꯦꯀꯣ꯫ ꯑꯣꯟꯂꯤ ꯂꯥꯁ ꯌꯔꯒꯤ ꯖꯨꯂꯥꯏꯗꯅꯦꯕ ꯃꯦꯇ꯭ꯔꯣꯂꯣꯖꯤꯀꯦꯜ ꯁꯦꯟꯇꯔ ꯏꯝꯐꯥꯜ ꯑꯅ ꯑꯞꯒ꯭ꯔꯦꯗ ꯇꯧꯔꯛꯏꯁꯦ꯫ ꯑꯗꯨꯅ ꯃꯁꯤ ꯑꯞꯒ꯭ꯔꯦꯗ ꯇꯧꯔꯛꯏꯁꯤꯕ ꯀꯥꯟꯁꯤꯗ ꯀꯃꯥꯏꯅ ꯇꯧꯒꯦꯗ, ꯍꯥꯟꯅꯗꯤ ꯑꯩꯈꯣꯏꯒꯤ ꯃꯣꯏꯅ ꯇꯥꯛꯄꯤꯔꯛꯄꯒꯤ ꯋꯥꯅꯤ, ꯑꯩꯈꯣꯏꯗꯤ ꯈꯪꯄꯣꯟꯇꯦꯀꯣ꯫ ꯒ꯭ꯔꯨꯞ Aꯒꯤ ꯑꯣꯐꯤꯁꯔꯁꯦ ꯐꯥꯔꯁ ꯇꯥꯏꯝꯅꯦꯕ ꯍꯟꯗꯛꯀꯤ ꯂꯥꯁ ꯌꯔꯗꯒꯤ ꯂꯥꯛꯄ ꯏꯝꯐꯥꯜꯗ ꯁ꯭ꯇꯦꯁꯟ ꯇꯧꯔꯤꯁꯤ꯫ ꯍꯥꯟꯅ ꯃꯃꯥꯡꯗꯗꯤ ꯀꯔꯤ ꯂꯩꯔꯝꯒꯦꯗꯤ ꯈꯪꯗꯦ, ꯃꯣꯏꯒꯤ ꯑꯣꯐꯤꯁꯤꯌꯦꯜꯗꯨꯅ ꯑꯩꯈꯣꯏꯗ ꯍꯥꯏꯕꯒꯤ ꯋꯥꯅꯤ, ꯒ꯭ꯔꯨꯞ Aꯒꯤ ꯑꯣꯐꯤꯁꯤꯌꯦꯜ ꯁꯥꯏꯟꯇꯤꯁꯀꯤ ꯂꯦꯚꯦꯜꯗ ꯃꯣꯏ D, E ꯀꯥꯏꯅ ꯂꯩ, ꯑꯗꯨ ꯂꯦꯚꯦꯜꯒꯤ ꯑꯍꯥꯟꯕ ꯑꯣꯏꯅ ꯂꯥꯁ ꯌꯔꯒꯤ ꯖꯨꯂꯥꯏꯗ ꯂꯥꯛꯑꯦꯅ ꯑꯗꯨꯃꯥꯏꯅ ꯍꯥꯏꯕꯤꯔꯛꯑꯦꯕ꯫ ꯆꯨꯝꯕ ꯆꯨꯝꯗꯕꯗꯤ ꯑꯩ ꯈꯪꯗꯦ, ꯑꯩ ꯀ꯭ꯔꯣꯁ ꯆꯦꯛ ꯇꯧꯖꯈꯤꯅꯦꯕꯀꯣ꯫ ꯑꯗꯨꯅ ꯍꯥꯏꯔꯤꯕ ꯁꯦꯟꯇꯔꯁꯤꯒꯤ ꯃꯣꯏ ꯍꯧꯖꯤꯛ ꯂꯩꯕꯁꯤ, ꯃꯣꯏ ꯋꯥꯟꯁ ꯑꯁꯤꯒꯤ ꯃꯦꯇ꯭ꯔꯣꯂꯣꯖꯤꯀꯦꯜ ꯁꯦꯟꯇꯔꯁꯤ ꯂꯥꯛꯑꯕꯅꯤꯅ ꯃꯣꯏꯅ ꯑꯩꯈꯣꯏꯗ ꯍꯥꯏꯕꯤꯔꯛꯏꯁꯤ, ꯍꯧꯖꯤꯛ ꯍꯧꯖꯤꯛ ꯂꯩꯔꯤꯕ ꯀꯩꯅꯣꯁꯦ, ꯑꯩꯈꯣꯏꯒꯤ ꯐꯣꯔꯀꯥꯁ ꯋꯦꯗꯔꯒꯤ ꯅꯨꯡꯁꯤꯠ ꯈꯪꯗꯦ ꯀꯩꯅꯣ ꯂꯥꯛꯄꯁꯦ 3 ꯑꯋꯥꯔ, 4 ꯑꯋꯥꯔꯒꯤ ꯃꯃꯥꯡꯗ ꯑꯦꯗꯚꯥꯟꯁ ꯑꯣꯏꯅ ꯄꯤꯕ ꯉꯝꯕꯒꯤ ꯆꯥꯟꯁꯦꯁ ꯂꯩ꯫ ꯑꯗꯨꯒ ꯑꯗꯨꯒꯤ ꯑꯣꯐꯤꯁꯀꯤ ꯏꯟꯐ꯭ꯔꯥꯁ꯭ꯇ꯭ꯔꯛꯆꯔ ꯗꯦꯕꯂꯞ ꯇꯧꯅꯕ ꯄ꯭ꯔꯣꯁꯦꯁ ꯍꯧꯔꯅꯤ ꯀꯥꯏꯅꯁꯨ ꯇꯥꯛꯄꯤꯔꯛꯑꯦꯕ꯫ ꯑꯗꯨꯅ ꯑꯩꯈꯣꯏꯅ ꯍꯥꯏꯖꯅꯤꯡꯉꯤꯅ, ꯍꯥꯏꯔꯤꯕ ꯑꯦꯖꯦꯟꯁꯤꯁꯤꯡꯁꯦ ꯒꯚꯔꯟꯃꯦꯟꯠꯀꯤ ꯇꯣꯉꯥꯟ ꯇꯣꯉꯥꯟꯕ ꯂꯩꯔꯤ, ꯑꯗꯒꯤ ꯁꯤꯒꯨꯝꯕꯁꯤꯡꯁꯤꯒꯤ ꯃꯇꯦꯡ ꯄꯥꯡꯅꯅꯕ ꯗꯤꯖꯥꯁꯇꯔ ꯑꯦꯟ ꯔꯤꯂꯤꯐ ꯀꯥꯏꯁꯨ ꯂꯩꯌꯦꯕ꯫ ꯆꯨꯝꯃꯤ꯫ ꯃꯣꯏꯒꯤꯁꯤ ꯈꯔ ꯑꯩꯈꯣꯏꯅ ꯑꯦꯛꯇꯤꯚꯦꯠ ꯇꯧꯕ ꯑꯃ ꯗꯔꯀꯥꯔ ꯂꯩꯌꯦꯕ꯫ ꯑꯦꯛꯇꯤꯚꯦꯠ ꯇꯧꯕ, ꯒꯚꯔꯟꯃꯦꯟꯠꯀꯤ ꯂꯩꯔꯤꯕ ꯑꯦꯖꯦꯟꯁꯤ ꯃꯦꯁꯤꯅꯔꯤꯁꯤꯡꯁꯦ ꯑꯦꯛꯇꯤꯚꯦꯠ ꯇꯧꯕ ꯑꯃ ꯗꯔꯀꯥꯔ ꯂꯩ꯫ ꯑꯗꯨꯅ ꯁꯤꯒꯤ ꯂꯣꯏꯅ ꯂꯣꯏꯅꯅ ꯍꯦꯜꯊꯀꯤꯁꯨ ꯑꯗꯨꯝ ꯉꯁꯥꯏꯒꯤ ꯍꯣꯜ ꯄ꯭ꯔꯣꯕ꯭ꯂꯦꯝꯁꯦ ꯍꯦꯜꯊꯇ ꯂꯥꯛꯇꯣꯏꯅꯦꯕ꯫ ꯍꯥꯏꯗꯤ ꯃꯤ ꯉꯁꯥꯏꯒꯤ ꯗꯥꯏꯔꯦꯛꯂꯤ ꯑꯦꯐꯦꯛ ꯇꯧꯁꯤ ꯍ꯭ꯌꯨꯃꯦꯟꯗ ꯇꯧꯗꯣꯏꯅꯦ꯫ ꯑꯗꯨꯅ ꯍꯦꯜꯊꯀꯤꯗꯁꯨ ꯃꯥꯒꯤ ꯂꯩꯖꯔꯤꯕ ꯀꯩꯅꯣꯁꯤꯡꯁꯦ ꯈꯔ ꯑꯦꯛꯇꯤꯚꯦꯠ ꯇꯧꯔꯒ ꯀꯔꯤ ꯍꯥꯏꯇꯥꯔꯦ, ꯄꯕ꯭ꯂꯤꯛꯅ ꯐꯦꯁ ꯇꯧꯕꯗꯣ ꯈꯔ ꯄ꯭ꯔꯤꯄꯦꯔꯦꯁꯟ ꯍꯥꯏꯕ ꯋꯥꯐꯝꯗ ꯊꯝꯕꯤꯒꯦ꯫ ꯑꯗꯨꯃꯥꯏꯅ ꯈꯔꯗꯤ ꯂꯣꯏꯅ ꯗꯔꯀꯥꯔ ꯂꯩ꯫ ꯑꯗꯨꯅ ꯑꯩꯈꯣꯏ ꯊꯦꯡꯅꯖꯔꯛꯄꯗꯗꯤ ꯁꯨꯃꯥꯏꯅ ꯎꯏ ꯍꯥꯏꯇꯥꯔꯦ꯫ ꯑꯩꯈꯣꯏꯅ ꯁꯤꯗ ꯌꯥꯝ ꯀ꯭ꯂꯤꯌꯥꯔ ꯑꯣꯏꯕ ꯑꯃ, ꯒ꯭ꯌꯥꯟ ꯈꯤꯇꯪ ꯇꯥꯃꯤꯟꯅꯕ ꯑꯃ ꯆꯪꯉꯤ ꯁꯤ ꯃꯇꯥꯡꯁꯤꯗ꯫ ꯑꯩꯈꯣꯏ ꯋꯦꯗꯔ ꯏꯟꯁꯤꯗꯦꯟꯠ ꯑꯣꯏꯅ ꯗꯤꯁꯀꯁ ꯇꯧꯒꯗꯕ꯭ꯔꯥ ꯅꯠꯇ꯭ꯔꯒ ꯀ꯭ꯂꯥꯏꯃꯦꯠ ꯏꯟꯁꯤꯗꯦꯟꯠꯇ ꯗꯤꯁꯀꯁ ꯇꯧꯒꯗ꯭ꯔꯥ, ꯑꯅꯤꯁꯤ ꯈꯤꯇꯪ ꯈꯦꯠꯅꯕ ꯑꯃ ꯂꯥꯛꯀꯅꯦꯕꯀꯣ꯫ ꯁꯝꯅ ꯍꯥꯏꯔꯕꯗ ꯉꯁꯥꯏ ꯍꯧꯖꯤꯛ ꯍꯥꯏꯕꯤꯔꯤꯕ ꯍꯦꯜ ꯁ꯭ꯇꯣꯔꯝ ꯍꯥꯏꯔꯦ, ꯍꯧꯈꯤꯕꯒꯤ ꯃꯃꯥꯡ ꯅꯨꯃꯤꯠ ꯈꯔꯗ ꯑꯩꯈꯣꯏꯅ ꯂꯦꯟ ꯑꯆꯧꯕ ꯇꯥꯕ ꯍꯥꯏꯕꯀꯣ, ꯂꯦꯟ ꯇꯥꯈꯤꯕꯒꯤ ꯏꯟꯁꯤꯗꯦꯟꯠ ꯊꯣꯛꯈꯤ꯫ ꯂꯦꯟ ꯇꯥꯕꯁꯦ ꯑꯅꯧꯕ ꯅꯠꯇꯦꯕꯀꯣ꯫ ꯑꯗꯨꯝ ꯑꯩꯈꯣꯏꯅ ꯄꯣꯛꯄꯗ ꯂꯦꯟꯁꯦ ꯑꯗꯨꯝ ꯇꯥ ꯇꯥ ꯂꯥꯛꯑꯦꯕꯀꯣ꯫ ꯑꯗꯨꯝ ꯆꯍꯤ ꯈꯨꯗꯤꯡꯒꯤꯕꯨ ꯇꯥꯔꯝꯃꯤ꯫ ꯃꯇꯝꯗꯨꯗꯗꯤ ꯑꯩꯈꯣꯏꯅ ꯑꯉꯥꯡ ꯑꯣꯏꯔꯤꯀꯥꯟꯗꯗꯤ ꯑꯗꯨꯝ ꯑꯦꯕ꯭ꯔꯤ ꯌꯔ ꯈꯨꯗꯤꯡꯒꯤ ꯑꯩꯈꯣꯏ ꯂꯦꯟꯁꯦ ꯎꯔꯛꯑꯦꯕꯀꯣ꯫ ꯑꯗꯣ ꯐꯅꯌꯥꯝ ꯀꯨꯏ ꯒꯦꯞ ꯂꯩꯔꯒ ꯑꯃꯨꯛ ꯇꯥꯔꯛꯄ ꯂꯦꯟ ꯑꯣꯏꯕꯅꯦꯀꯣ꯫ ꯑꯣꯟꯂꯤ ꯊꯤꯡ ꯗꯤꯐ꯭ꯔꯦꯟꯠ, ꯈꯤꯇꯪ ꯈꯦꯠꯅꯈꯤꯕ, ꯍꯟꯗꯛ ꯉꯔꯥꯡ ꯅꯍꯥꯟ ꯇꯥꯈꯤꯕ ꯂꯦꯟꯁꯤꯅ ꯈꯤꯇꯪ ꯈꯦꯠꯅꯕꯁꯤꯅ ꯑꯇꯦꯟꯕ ꯃꯇꯝꯗ ꯑꯀꯟꯕ ꯂꯦꯟ ꯈꯔ ꯇꯥꯈ꯭ꯔꯦꯕ꯫ ꯑꯗꯨꯁꯨ ꯁꯝ ꯁ꯭ꯀꯦꯇꯔ ꯄꯣꯏꯟꯠ ꯈꯔ ꯈꯛꯇ꯫ That means intensity of the hailstorm ꯌꯥꯝ ꯁ꯭ꯇ꯭ꯔꯣꯡ ꯑꯣꯏꯈ꯭ꯔꯦ, ꯌꯥꯝ ꯀꯟꯈ꯭ꯔꯦꯕꯀꯣ, ꯏꯟꯇꯦꯟꯁꯤꯇꯤ ꯌꯥꯝ ꯀꯟꯈꯤꯕ ꯍꯥꯏꯇꯥꯔꯦꯀꯣ꯫ ꯁꯤꯒꯤ ꯐꯦꯅꯣꯃꯤꯅꯟꯁꯦ ꯆꯞ ꯆꯥꯅ ꯆꯍꯤ 5-6ꯁꯦ ꯑꯗꯨꯝ ꯍꯥꯏ ꯏꯟꯇꯦꯟꯁꯤꯇꯤ ꯑꯣꯐ ꯔꯦꯟꯐꯣꯜ ꯇꯧꯋꯦꯕ ꯑꯩꯈꯣꯏꯗ꯫ ꯍꯥꯏꯗꯤ ꯅꯣꯡ ꯆꯨꯕꯒꯤ ꯆꯥꯡꯁꯦ ꯑꯇꯦꯟꯕ ꯃꯇꯝꯗ ꯑꯀꯟꯕ ꯅꯣꯡꯁꯦ ꯌꯥꯝ ꯇꯣꯏꯅ ꯇꯥꯔꯛꯈꯤ, ꯑꯃꯗꯤ ꯑꯩꯈꯣꯏ ꯕꯔꯥꯕꯔ ꯌꯥꯝ ꯇꯣꯏꯅ ꯑꯩꯈꯣꯏꯒꯤ ꯗꯥꯏꯔꯦꯛꯇꯣꯔꯦꯠ ꯑꯦꯟꯚꯥꯏꯔꯟꯃꯦꯟꯠ ꯀ꯭ꯂꯥꯏꯃꯦꯠ ꯆꯦꯟꯖꯅ ꯑꯗꯨꯝ ꯃꯌꯥꯝꯗ ꯁꯤꯒꯤ ꯔꯦꯟꯐꯣꯜ ꯄꯦꯇꯔꯟ ꯆꯦꯟꯖ ꯇꯧꯕꯒꯤ ꯏꯁꯨꯁꯦ ꯂꯩꯔꯦ ꯑꯃꯗꯤ ꯂꯩꯔꯛꯀꯅꯤ ꯍꯥꯏꯕꯁꯦ ꯑꯩꯈꯣꯏ ꯑꯗꯨꯝ ꯄ꯭ꯔꯤꯗꯤꯛꯁꯟ ꯇꯧꯕꯁꯦ ꯀꯨꯏꯔꯦꯕ ꯑꯩꯈꯣꯏꯅ꯫ ꯍꯥꯏꯗꯤ ꯂꯥꯁ 5 ꯌꯔ, 2013ꯗꯒꯤꯗꯤ ꯑꯩꯈꯣꯏ ꯃꯁꯤ ꯄ꯭ꯔꯤꯗꯤꯛꯁꯟ ꯗꯣꯀꯨꯃꯦꯟ ꯑꯣꯏꯅ ꯄꯨꯊꯣꯛꯑꯦ, ꯃꯌꯥꯝꯁꯨ ꯈꯪꯍꯟꯕ ꯌꯥꯕ ꯈꯪꯍꯜꯂꯦꯕꯀꯣ꯫ ꯁꯨꯝ ꯔꯦꯟꯐꯣꯜꯗ ꯄꯦꯇꯔꯟ, ꯔꯦꯟꯐꯣꯜ ꯄꯦꯇꯔꯟ ꯑꯃ ꯏꯝꯄꯦꯛ ꯂꯥꯛꯑꯒꯗꯤ ꯍꯦꯜ ꯁ꯭ꯇꯣꯔꯝꯁꯨ ꯀꯝꯄꯜꯁꯔꯤ ꯂꯥꯛꯀꯅꯦꯕꯀꯣ꯫ ꯍꯥꯏꯗꯤ ꯑꯅꯤꯁꯤ ꯌꯥꯝ ꯃꯥꯟꯅꯕ ꯐꯦꯅꯣꯃꯦꯅꯟꯅꯦꯕꯀꯣ ꯑꯅꯤꯁꯦ꯫ ꯕꯠ ꯁ꯭ꯋꯥꯏꯁꯤꯗ ꯑꯩꯈꯣꯏꯅ ꯊꯥꯖꯗꯕ ꯑꯟꯑꯦꯛꯁꯄꯦꯛꯇꯦꯠ ꯑꯃ ꯑꯣꯏꯔꯛꯄꯅꯦꯕꯀꯣ꯫ ꯑꯩꯅ ꯍꯥꯏꯖꯅꯤꯡꯕꯗꯤ ꯍꯧꯖꯤꯛꯀꯤ ꯑꯩꯈꯣꯏꯅ ꯉꯁꯤ ꯉꯔꯥꯡ ꯇꯦꯝꯄꯔꯦꯆꯔ ꯌꯥꯝꯅ ꯍꯤꯠ ꯁꯨꯠ ꯑꯞ ꯇꯧꯔꯛꯏꯕ ꯁꯤꯒꯤ ꯄꯣꯠꯁꯦ ꯑꯩꯈꯣꯏ ꯄ꯭ꯔꯤꯊꯤꯕꯤꯗ ꯈ꯭ꯋꯥꯏꯗꯒꯤ ꯁꯥꯈꯤꯕ, ꯑꯩꯈꯣꯏꯅ ꯌꯦꯡꯕꯁꯤ, ꯀ꯭ꯂꯥꯏꯃꯦꯠꯀꯤ ꯁ꯭ꯇꯗꯤ ꯑꯃ ꯇꯧꯁꯦ 1970 ꯑꯣꯟꯋꯥꯔꯗꯁꯦ ꯌꯥꯝ ꯌꯦꯡꯒꯜꯂꯤ ꯍꯥꯏꯇꯥꯔꯦꯀꯣ꯫ ꯑꯗꯨꯕꯨ ꯑꯩꯈꯣꯏꯅ 100 ꯌꯔꯁꯀꯤ ꯗꯥꯇꯥ ꯌꯦꯡꯗꯕ ꯁꯨꯡꯌꯥ ꯌꯥꯔꯣꯏꯕ ꯀ꯭ꯂꯥꯏꯃꯦꯠ ꯁ꯭ꯇꯗꯤ ꯇꯧꯔ ꯀꯥꯟꯗꯗꯤꯀꯣ꯫ ꯄ꯭ꯔꯤꯊꯤꯕꯤꯒꯤ ꯉꯁꯤꯐꯥꯎ ꯁꯥꯈꯤꯕꯒꯤ ꯋꯦꯗꯔꯁꯦ ꯑꯩꯈꯣꯏꯅ ꯌꯦꯡꯕꯗ 1913ꯗ ꯑꯩꯈꯣꯏꯒꯤ ꯖꯨꯂꯥꯏꯒꯤ ꯇꯥꯡ 10ꯗ ꯁꯥꯈꯤ ꯍꯥꯏ꯫ USꯀꯤ ꯖꯒꯥ ꯑꯃꯈꯛꯇꯀꯣ, ꯗꯦꯠ ꯂꯦꯟ ꯍꯥꯏꯅ ꯑꯩꯈꯣꯏ ꯀꯧꯕ ꯖꯒꯥ ꯑꯃꯈꯛꯇ ꯁꯥꯈꯤꯕꯅꯦꯕꯀꯣ꯫ ꯃꯥꯒꯤꯁꯤ ꯑꯩꯈꯣꯏꯅ 56.7 ꯗꯤꯒ꯭ꯔꯤ ꯁꯦꯜꯁꯤꯌꯁ ꯑꯃꯨꯛ ꯁꯥꯈꯤꯕꯀꯣ꯫ 1913ꯁꯤꯅ ꯈ꯭ꯋꯥꯏꯗꯒꯤ ꯔꯦꯀꯣꯔꯗ ꯑꯣꯏꯔꯦ ꯍꯧꯖꯤꯛꯐꯥꯎꯗꯗꯤꯀꯣ, ꯉꯁꯤꯐꯥꯎꯗ ꯈ꯭ꯋꯥꯏ ꯁꯥꯈꯤꯕꯁꯦ꯫ ꯍꯥꯏꯔꯤꯕꯁꯤ ꯍꯤꯠ ꯕꯔꯁ ꯀꯧꯋꯦꯕ ꯑꯩꯈꯣꯏꯅ꯫ ꯑꯗꯨ ꯃꯗꯨ ꯏꯟꯐꯣꯔꯃꯦꯁꯟꯗ ꯂꯩꯈ꯭ꯔꯦ, ꯀ꯭ꯂꯥꯏꯃꯦꯠꯇꯣ ꯑꯗꯨ ꯌꯥꯝꯅ ꯁꯨꯗꯞ ꯇꯧꯈ꯭ꯔꯦꯕ꯫ ꯑꯗꯨꯒꯤ ꯅꯦꯛꯁꯇ ꯀꯨꯝꯊꯔꯛꯄꯗ ꯑꯩꯈꯣꯏꯅ 2016ꯁꯦ, ꯁꯤꯗꯩꯗ ꯑꯩꯈꯣꯏꯅ ꯈ꯭ꯋꯥꯏꯗꯒꯤ ꯁꯥꯕꯅꯦꯅ ꯈꯜꯂꯦꯕꯀꯣ꯫ ꯍꯥꯏꯔꯤꯕꯁꯤ ꯖꯨꯂꯥꯏ ꯇꯥꯡ 21ꯗ ꯁꯥꯈꯤꯕꯀꯣ꯫ ꯀꯗꯥꯏ ꯁꯥꯒꯦꯗ ꯑꯩꯈꯣꯏꯒꯤ ꯀꯨꯋꯦꯠꯀꯤ ꯃꯤꯇ꯭ꯔꯤꯕꯥ ꯍꯥꯏꯕ ꯂꯝꯁꯤꯗ ꯁꯥꯈꯤꯕꯀꯣ꯫ ꯃꯗꯨꯗ ꯌꯧꯈꯤꯕꯁꯤ 53.9 ꯗꯤꯒ꯭ꯔꯤ ꯁꯦꯜꯁꯤꯌꯁ ꯌꯧꯈꯤꯕꯀꯣ, 53.9꯫ ꯑꯗꯨꯒꯤ ꯅꯦꯛꯁ ꯌꯔꯗꯁꯨ 2017ꯗꯁꯨ ꯑꯃꯨꯛ ꯁꯥꯏꯌꯦꯕꯀꯣ꯫ ꯑꯗꯨꯅ 53.7 ꯗꯤꯒ꯭ꯔꯤ ꯁꯦꯜꯁꯤꯌꯁ ꯌꯧꯈꯤꯕꯀꯣ꯫ ꯑꯗꯨꯅ ꯑꯃꯨꯛ ꯄꯥꯀꯤꯁꯇꯥꯟꯗ ꯁꯥꯈꯤꯕꯀꯣ꯫ ꯑꯗꯨ ꯍꯥꯏꯔꯤꯕ ꯁꯨꯃꯥꯏꯅ 2016, ꯑꯣꯟ 16ꯁꯤꯅ ꯈ꯭ꯋꯥꯏꯗꯒꯤ ꯉꯁꯤ ꯐꯥꯎꯕꯗꯤ ꯅꯦꯛꯁ ꯋꯥꯔꯃꯦꯁ ꯌꯔ ꯍꯥꯏꯈ꯭ꯔꯦ꯫ ꯑꯩꯈꯣꯏ ꯈ꯭ꯋꯥꯏꯗꯒꯤ ꯁꯥꯕ ꯆꯍꯤꯅꯤ ꯍꯥꯏꯈ꯭ꯔꯦ꯫ ꯁꯤꯒꯤ ꯃꯇꯨꯡ ꯑꯥꯐꯇꯔ 2016, 2024ꯁꯨ ꯑꯣꯏꯒꯅꯤ ꯄ꯭ꯔꯤꯗꯤꯛ ꯇꯧꯅꯩꯕ ꯍꯧꯖꯤꯛꯁꯦ꯫ ꯍꯧꯖꯤꯛꯁꯦ ꯃꯁꯤ ꯄ꯭ꯔꯤꯗꯤꯛꯁꯟꯁꯦ ꯑꯩꯈꯣꯏ ꯃꯃꯥꯡ ꯆꯍꯤꯗꯤ ꯂꯥꯎꯕ ꯍꯧꯈ꯭ꯔꯦ ꯑꯗꯨꯝ꯫ ꯍꯥꯏꯗꯤ ꯁꯥꯕꯒꯤ ꯆꯥꯡꯁꯦ ꯍꯟꯗꯛ 2024ꯁꯤꯅ ꯈ꯭ꯋꯥꯏꯗꯒꯤ ꯋꯥꯔꯃꯦꯁ ꯌꯔ ꯑꯣꯏꯒꯅꯤ, ꯑꯣꯏꯕ ꯌꯥꯏ꯫ ꯏꯐ ꯅꯣꯠ, ꯃꯅ ꯁꯦꯀꯦꯟ ꯋꯥꯔꯃꯦꯁ ꯌꯔ ꯑꯣꯏꯅꯤ ꯍꯥꯏꯔꯤꯅꯦꯕ ꯍꯧꯖꯤꯛꯁꯦ꯫ That means ꯑꯩꯈꯣꯏꯒꯤ ꯁꯥꯕꯒꯤ ꯆꯥꯡ ꯁꯨꯝ ꯍꯦꯟꯒꯠꯂꯛꯄꯒꯤ ꯇ꯭ꯔꯦꯟ ꯑꯃꯈꯛ ꯎꯠꯂꯦꯕ ꯑꯩꯈꯣꯏꯅ꯫ ꯁꯤꯅ ꯑꯩꯈꯣꯏꯅ ꯀ꯭ꯂꯥꯏꯃꯦꯠ ꯏꯚꯦꯟ ꯍꯥꯏꯌꯦꯀꯣ ꯑꯩꯈꯣꯏꯅ ꯁꯤ ꯄꯣꯠꯁꯦꯀꯣ꯫ That means long period of ꯑꯩꯈꯣꯏ ꯁ꯭ꯄꯥꯟ 100 ꯌꯔꯁꯀꯤ ꯁ꯭ꯄꯥꯟꯁꯦ ꯌꯦꯡꯉꯒ ꯃꯥꯒꯤ ꯇ꯭ꯔꯦꯟ ꯁꯨꯝ ꯍꯣꯠꯂꯒ ꯌꯦꯡꯉꯀꯥꯟꯗ ꯃꯌꯥꯝ ꯀꯣꯔꯤꯂꯦꯁꯟ ꯄꯨꯁꯤꯜꯂꯒ ꯌꯦꯡꯉꯀꯥꯟꯗ ꯑꯩꯈꯣꯏꯅ ꯁꯨꯃꯥꯏꯅ ꯂꯥꯛꯄ ꯍꯥꯏꯇꯥꯔꯦꯀꯣ꯫ ꯍꯧꯖꯤꯛ ꯋꯥꯔꯤꯁꯤꯗꯤ ꯋꯦꯗꯔ ꯏꯚꯦꯟꯠꯁꯤꯅꯦꯕ ꯑꯩꯈꯣꯏꯅ ꯌꯥꯝ ꯋꯥꯔꯤꯁꯦ꯫ ꯍꯥꯏꯗꯤ ꯉꯁꯤ ꯉꯔꯥꯡ ꯊꯣꯛꯄ ꯈꯨꯗꯛ ꯈꯨꯗꯛꯀꯤ ꯑꯣꯏꯕ ꯑꯍꯣꯡꯕ ꯆꯦꯟꯖꯦꯁ ꯂꯥꯛꯄ, ꯀ꯭ꯂꯥꯏꯃꯦꯠ ꯚꯦꯔꯤꯑꯦꯕꯤꯂꯤꯇꯤ ꯑꯣꯏꯕ, ꯋꯦꯗꯔ ꯚꯦꯔꯤꯑꯦꯕꯜ ꯑꯣꯏꯔꯛꯄ꯫ ꯁꯤ ꯉꯔꯥꯡꯁꯤ, ꯅꯍꯥꯟꯁꯤꯅꯤ 40 ꯗꯤꯒ꯭ꯔꯤ ꯁꯦꯜꯁꯤꯌꯁ ꯌꯧꯔꯤꯁꯦ꯫ ꯉꯁꯤꯒ ꯉꯔꯥꯡꯒꯗ 39 ꯗꯤꯒ꯭ꯔꯤꯗ ꯑꯃꯨꯛ ꯂꯦꯞꯈ꯭ꯔꯦ꯫ ꯉꯔꯥꯡ ꯅꯣꯅꯦꯁꯤ 39ꯒ .34 ꯑꯗꯥꯏ ꯑꯗꯨꯝ ꯂꯩꯈ꯭ꯔꯦ, ꯃꯥꯁꯦ 40 ꯌꯧꯈꯤꯗ꯭ꯔꯦ꯫ ꯉꯁꯤꯗ ꯑꯃꯨꯛ 38 ꯑꯗꯥꯏ ꯂꯩꯔꯦ, ꯑꯃꯨꯛ ꯈꯤꯇꯪ ꯍꯟꯊꯔꯦ ꯑꯃꯨꯛꯀꯣ꯫ ꯁꯤꯒꯤ ꯄꯣꯠꯁꯤ ꯁꯨꯃꯥꯏꯅ ꯑꯃꯨꯛ ꯈꯪꯉ ꯀꯥꯞꯄ, ꯑꯃꯨꯛ ꯈꯪꯉ ꯁꯨꯃꯥꯏꯅ ꯂꯥꯛꯄꯒꯤ ꯚꯦꯔꯤꯑꯦꯁꯟ ꯂꯥꯛꯄꯁꯤꯗꯅꯦ ꯑꯩꯈꯣꯏꯅ ꯇꯣꯂꯔꯦꯠ ꯇꯧꯕ ꯈꯔ ꯋꯥꯔꯤꯁꯦ ꯑꯩꯈꯣꯏꯗ꯫ ꯃꯁꯤꯒꯤ ꯐꯦꯛꯇꯔꯁꯤ ꯑꯗꯨꯝ ꯂꯩꯒꯅꯦꯕꯀꯣ꯫ ꯕꯠ ꯑꯩꯈꯣꯏꯒꯤ ꯇꯦꯝꯄꯔꯦꯆꯔ ꯁꯨꯃꯥꯏꯅ ꯍꯥꯏꯒꯠꯂꯛꯄꯁꯤ ꯏꯟꯗꯤꯀꯦꯇꯔ ꯑꯃꯅꯦꯕ ꯑꯩꯈꯣꯏꯗꯀꯣ꯫ ꯃꯁꯤ ꯁꯥꯕ ꯍꯦꯟꯒꯠꯂꯦꯅ꯫ ꯁꯥꯕ ꯍꯦꯟꯒꯠꯂꯛꯄꯁꯤꯗꯤ ꯑꯩꯈꯣꯏ ꯁꯝ ꯑꯩꯈꯣꯏꯒꯤ, ꯀꯩ ꯍꯥꯏꯇꯥꯔꯦ, ꯑꯩꯈꯣꯏꯒꯤ ꯎꯔꯨꯝꯗ ꯂꯩꯕꯅꯤ ꯈꯪꯗꯦ, ꯅꯠꯇ꯭ꯔꯒ ꯑꯩꯈꯣꯏ ACꯗ ꯂꯩꯕꯅꯤ ꯈꯪꯗꯦ, ꯁꯝꯊꯤꯡ ꯈꯔ ꯈꯥꯡꯕ ꯉꯝꯈꯤꯕ ꯌꯥꯏꯕꯀꯣ꯫ ꯕꯠ ꯁꯨꯃꯥꯏꯅ ꯇꯧꯔ ꯁꯨꯝ ꯂꯩꯔꯀꯥꯟꯗ ꯃꯥꯒꯤ ꯀꯟꯁꯤꯀ꯭ꯋꯦꯟꯁꯦꯁ ꯃꯌꯥꯝ ꯊꯣꯔꯛꯄꯁꯤꯅꯦꯕ ꯑꯩꯈꯣꯏꯅ ꯈ꯭ꯋꯥꯏꯗꯒꯤ ꯀꯤꯔꯤꯁꯤꯗꯤ꯫ ꯀꯟꯁꯤꯀ꯭ꯋꯦꯟꯁꯦꯁ ꯐꯦꯛꯇꯔꯁꯤꯗ ꯔꯦꯟꯐꯣꯜ ꯄꯦꯇꯔꯟ ꯆꯥꯎꯅ ꯁꯤꯐ ꯇꯧꯔꯛꯀꯗꯧꯕ, ꯑꯍꯣꯡꯕ ꯂꯥꯛꯀꯗꯧꯕ ꯑꯩꯈꯣꯏꯗ꯫ ꯃꯗꯨꯒꯤ ꯔꯦꯟꯐꯣꯜ ꯄꯦꯇꯔꯟ ꯁꯤꯐ ꯇꯧꯔꯀꯥꯟꯗꯗꯤ ꯃꯥꯒꯤ ꯑꯆꯧꯕ ꯆꯦꯟꯖꯦꯁ, ꯂꯦꯟ ꯃꯥꯁ, ꯑꯩꯈꯣꯏꯒꯤ ꯂꯩꯔꯤꯕ ꯄ꯭ꯔꯤꯊꯤꯕꯤꯒꯤ ꯁꯔꯐꯦꯁ ꯂꯩꯃꯥꯏꯁꯤꯗ ꯑꯍꯣꯡꯕ ꯆꯥꯎꯅ ꯂꯥꯛꯀꯅꯦꯕꯀꯣ꯫ ꯏꯀꯣꯁꯤꯁꯇꯦꯝ ꯆꯦꯟꯖꯦꯁ ꯑꯃ ꯂꯥꯛꯑꯅꯤ꯫ ꯏꯀꯣꯁꯤꯁꯇꯦꯝ ꯆꯦꯟꯖ ꯂꯥꯛꯀꯥꯟꯗ ꯑꯩ ꯑꯀꯣꯏꯕꯁꯤ ꯍꯣꯡꯉꯛꯀꯥꯟꯗꯗꯤ ꯇꯦꯝꯄꯔꯦꯆꯔ ꯁꯥꯗ꯭ꯔꯐꯥꯎꯗ ꯂꯩꯕ ꯋꯥꯔꯛꯇꯣꯏꯅꯦꯕꯀꯣ꯫ ꯅꯣꯔꯃꯦꯜ ꯇꯦꯝꯄꯔꯦꯆꯔ ꯅꯤꯡꯊꯝꯊꯥꯗꯁꯨ ꯑꯩꯈꯣꯏ ꯑꯗꯨꯝ ꯋꯥꯔꯛꯀꯅꯦꯕ ꯂꯩꯕꯗ꯫ ꯀꯩꯒꯤꯅꯣꯗ ꯃꯥꯒꯤ ꯐꯪꯐꯝ ꯊꯣꯛꯄ ꯏꯀꯣꯁꯤꯁꯇꯦꯝ ꯁꯥꯔꯚꯤꯁ ꯑꯩꯈꯣꯏꯗ ꯋꯥꯠꯂꯛꯇꯣꯏꯅꯦꯕ꯫ ꯏꯀꯣꯁꯤꯁꯇꯦꯝ ꯁꯥꯔꯚꯤꯁꯁꯦ ꯀꯅꯥꯗ ꯗꯤꯄꯦꯟ ꯇꯧꯒꯦꯗ ꯑꯩꯈꯣꯏ ꯋꯦꯗꯔꯗ ꯗꯤꯄꯦꯟ ꯇꯧꯋꯦꯕ, ꯀ꯭ꯂꯥꯏꯃꯦꯠꯇ ꯗꯤꯄꯦꯟ ꯇꯧꯕꯅꯤꯅ꯫ ꯑꯗꯨꯅ ꯅꯣꯡ ꯆꯨꯕꯒꯤ ꯄꯦꯇꯔꯟꯁꯦ ꯌꯥꯝ ꯆꯥꯎꯅ ꯑꯀꯥꯏꯕ ꯑꯃ ꯂꯥꯛꯀꯅꯦꯕꯀꯣ꯫ ꯂꯥꯏꯕꯛ ꯐꯕ ꯑꯃ ꯑꯩꯈꯣꯏꯅ ꯗꯥꯇꯥ ꯑꯦꯅꯥꯂꯥꯏꯁꯤꯁ ꯁꯨꯝ ꯇꯧꯕꯗ ꯃꯁꯤ ꯉꯔꯥꯡ ꯁꯥꯔꯤꯕꯁꯤ ꯔꯤꯂꯦꯇꯤꯚ ꯍ꯭ꯌꯨꯃꯤꯗꯤꯇꯤ ꯌꯥꯝ ꯋꯥꯡꯗꯦ, 50, 40 ꯁ꯭ꯋꯥꯏꯗ ꯂꯩ ꯍꯥꯏꯇꯥꯔꯦꯀꯣ꯫ ꯅꯣꯅꯦꯁꯨ ꯑꯩꯈꯣꯏꯅ ꯌꯦꯡꯖꯕ ꯀꯥꯟꯗ ꯃꯥꯏ 40 ꯗꯤꯒ꯭ꯔꯤ ꯁꯦꯜꯁꯤꯌꯁ ꯌꯧꯔꯒꯁꯨ ꯃꯥꯒꯤ 50 ꯑꯗꯨꯋꯥꯏꯗ ꯂꯩꯕ ꯔꯤꯂꯦꯇꯤꯚ ꯍ꯭ꯌꯨꯃꯤꯗꯤꯇꯤꯁꯤꯀꯣ꯫ ꯕꯥꯏ ꯆꯥꯟꯁ ꯔꯤꯂꯦꯇꯤꯚ ꯍ꯭ꯌꯨꯃꯤꯗꯤꯇꯤꯁꯤꯅ ꯍꯥꯟꯅꯒꯨꯝꯅ 80, 70 ꯑꯗꯨꯋꯥꯏꯗ ꯂꯩꯔꯝꯃꯕ ꯄꯥꯔꯁꯦꯟꯇꯦꯖꯁꯦꯀꯣ, ꯑꯩꯈꯣꯏꯗ TH indicator, index ꯍꯥꯏꯅ ꯇꯦꯝꯄꯔꯦꯆꯔꯒ ꯍ꯭ꯌꯨꯃꯤꯗꯤꯇꯤ ꯋꯥꯡꯈꯠꯂꯀꯥꯟꯗ ꯑꯅꯤꯁꯤꯒꯤ ꯌꯥꯝ ꯑꯆꯧꯕ ꯑꯩꯈꯣꯏꯗ ꯇꯨꯝꯐꯝ ꯆꯥꯐꯝ ꯈꯪꯗꯕ, ꯌꯥꯝ ꯑꯦꯟꯖꯥꯏꯇꯤ ꯐꯣꯝ ꯇꯧꯕ, ꯑꯩꯈꯣꯏꯗ ꯔꯦꯁꯂꯦꯁ ꯑꯣꯏꯕ ꯄꯣꯠ ꯑꯃ ꯐꯣꯝ ꯇꯧꯋꯦꯕꯀꯣ꯫ ꯃꯁꯤꯐꯥꯎꯗꯤ ꯑꯩꯈꯣꯏꯗ ꯑꯣꯏꯍꯧꯗ꯭ꯔꯦꯕꯀꯣ꯫ ꯑꯗꯨꯅ TH index ꯍꯥꯏꯅ ꯇꯦꯝꯄꯔꯦꯆꯔ ꯍ꯭ꯌꯨꯃꯤꯗꯤꯇꯤ ꯏꯟꯗꯦꯛꯁ ꯋꯥꯡꯈꯠꯂꯀꯥꯟꯗꯗꯤ ꯅꯣꯠ ꯑꯣꯟꯂꯤ ꯍ꯭ꯌꯨꯃꯦꯟ ꯕꯤꯡ, ꯑꯩꯈꯣꯏꯒꯤ ꯂꯩꯕꯤꯔꯕ ꯁꯥ ꯉꯥꯗꯁꯨ ꯌꯥꯝ ꯑꯆꯧꯕ ꯏꯝꯄꯦꯛ ꯂꯥꯛꯑꯦꯕꯀꯣ꯫ ꯂꯥꯏꯅꯥ ꯃꯈꯜ ꯃꯈꯜ ꯑꯅꯧꯕ ꯊꯣꯛꯂꯛꯄꯒꯤ ꯑꯆꯧꯕ ꯀꯟꯁꯤꯀ꯭ꯋꯦꯟꯁꯦꯁ ꯃꯌꯥꯝ ꯂꯩꯕꯀꯣ꯫ ꯁꯤꯃꯛꯇꯤ ꯑꯩꯈꯣꯏ ꯂꯥꯏꯕꯛ ꯐꯗꯅ ꯑꯩꯈꯣꯏ ꯉꯁꯤ ꯉꯔꯥꯡꯁꯨ ꯑꯣꯕꯖꯥꯔꯕ ꯇꯧꯕ ꯂꯩꯇꯦ꯫ ꯍꯣꯏ, ꯋꯦꯔꯦꯁ ꯑꯩꯈꯣꯏꯗ ꯉꯁꯥꯏꯒꯤ ꯏꯟꯗꯤꯀꯦꯇꯔꯁꯤꯡ ꯄꯤꯅꯅꯕ ꯑꯃꯗꯤ ꯑꯣꯕꯖꯥꯔꯕ ꯇꯧꯅꯕ, ꯍꯥꯏꯗꯤ ꯑꯩꯈꯣꯏ ꯗꯥꯇꯥꯁꯤꯡꯁꯤ ꯑꯣꯕꯖꯥꯔꯕ ꯚꯦꯂꯨ ꯑꯃꯗ ꯄꯨꯊꯣꯔꯛꯏꯅꯤꯀꯣ꯫ ꯀꯩꯒꯨꯝꯕ ꯏꯀ꯭ꯋꯤꯞꯃꯦꯟ ꯈꯔ ꯈꯤꯜꯂꯀꯥꯟꯗ ꯏꯀ꯭ꯋꯤꯞꯃꯦꯟꯅ ꯄꯤꯔꯛꯄ ꯗꯥꯇꯥꯗꯨꯅꯦꯕ ꯑꯩꯈꯣꯏꯅ ꯑꯣꯕꯖꯥꯔꯕ ꯇꯧꯖꯩꯁꯦ꯫ ꯑꯦꯁꯇꯤꯃꯦꯁꯟꯗꯨꯅ ꯇꯣꯉꯥꯟꯕ, ꯑꯩꯈꯣꯏꯅ ꯒ꯭ꯂꯣꯕꯇꯒꯤ ꯂꯧꯕ, ꯏꯟꯇꯔꯅꯦꯠꯇꯒꯤ ꯀꯩꯗꯒꯤ ꯐꯪꯕ, ꯑꯗꯨꯅ ꯒ꯭ꯂꯣꯕ ꯏꯟꯐꯣꯔꯃꯦꯁꯟ ꯇꯣꯉꯥꯟꯈ꯭ꯔꯦꯀꯣ꯫ ꯑꯩꯈꯣꯏꯅ ꯐꯪꯖꯔꯤꯕ ꯑꯣꯕꯖꯥꯔꯕ ꯚꯦꯂꯨꯁꯦ ꯑꯩꯈꯣꯏ ꯃꯅꯤꯄꯨꯔꯗ ꯌꯥꯝ ꯁꯦꯡꯅ ꯍꯥꯏꯔꯕꯗ 38 ꯑꯩꯈꯣꯏ ꯋꯦꯗꯔ ꯁ꯭ꯇꯦꯁꯟ ꯈꯤꯜꯂꯦ꯫ ꯍꯧꯖꯤꯛ ꯃꯅꯤꯄꯨꯔꯒꯤ ꯃꯐꯝ ꯑꯅꯝꯕ ꯂꯣꯏ ꯌꯧꯗꯤ ꯌꯧꯖꯔꯦ꯫ ꯑꯗꯨꯕꯨ ꯍꯣꯏ, ꯁꯣꯁꯦꯜ ꯀ꯭ꯔꯥꯏꯁꯤꯁ ꯈꯔ ꯍꯟꯗꯛ ꯂꯩꯈꯤꯕꯁꯤꯅ ꯁ꯭ꯇꯦꯁꯟ ꯈꯔ ꯃꯩ ꯆꯥꯛꯄꯗꯤ ꯌꯥꯎꯈ꯭ꯔꯦ꯫ ꯂꯥꯏꯕꯛ ꯊꯤꯕꯅꯤ, ꯑꯩꯈꯣꯏ ꯌꯥꯝ ꯁꯦꯟꯁꯤꯇꯤꯚ ꯑꯣꯏꯕ ꯖꯒꯥ ꯈꯔꯗꯤ ꯆꯥꯛꯄ ꯌꯥꯎꯈ꯭ꯔꯦ꯫ ꯏꯁꯝ ꯁꯝꯅ ꯍꯥꯏꯔꯕꯗ ꯑꯩꯈꯣꯏꯒꯤ ꯆꯨꯔꯥꯆꯥꯟꯄꯨꯔ, ꯃꯣꯔꯦ, ꯃꯣꯏ ꯆꯥꯛꯄꯗꯤ ꯌꯥꯎꯊꯣꯛꯈ꯭ꯔꯦ꯫ ꯃꯣꯔꯦꯒꯤ ꯗꯥꯇꯥꯒꯁꯦ ꯌꯥꯝ ꯅꯨꯡꯉꯥꯏꯒꯗꯧꯅꯤ ꯌꯦꯡꯕꯗꯀꯣ꯫ ꯑꯔꯥꯎꯟ ꯑꯩꯈꯣꯏꯅ ꯁꯨꯝ ꯌꯦꯡꯕꯗ ꯑꯦꯛꯁꯄꯦꯛꯇꯦꯁꯟꯗ 40 ꯄ꯭ꯂꯁ ꯍꯣꯏ ꯂꯩꯔꯝꯒꯅꯤ ꯃꯣꯔꯦꯁꯨ꯫ ꯑꯩ ꯅꯣꯅꯦ ꯈꯛꯇꯅ ꯁꯥꯏ ꯍꯥꯏꯕ ꯅꯠꯇꯦꯕꯀꯣ꯫ ꯑꯗꯨꯅ ꯁꯤꯒꯨꯝꯕ ꯗꯥꯇꯥ ꯄꯤꯅꯅꯕ ꯑꯗꯨꯒꯨꯝꯕ ꯑꯩꯈꯣꯏꯒꯤ ꯇꯦꯂꯤꯃꯦꯇ꯭ꯔꯤ ꯀꯥꯟ ꯂꯩꯔꯤ꯫ ꯑꯩꯈꯣꯏꯗ ꯑꯦꯕ꯭ꯔꯤ ꯃꯤꯅꯠꯅꯦ ꯑꯩꯈꯣꯏꯗ ꯂꯥꯛꯏꯕ ꯏꯟꯐꯣꯔꯃꯦꯁꯟꯁꯦ ꯑꯩꯈꯣꯏ ꯑꯣꯐꯤꯁꯇ ꯂꯥꯛꯏꯁꯦ꯫ 38 ꯁ꯭ꯇꯦꯁꯟꯗꯒꯤ ꯑꯦꯕ꯭ꯔꯤ ꯃꯤꯅꯠꯀꯤ ꯔꯦꯟꯐꯣꯜ ꯂꯥꯛꯀꯦꯔꯥ, ꯔꯤꯂꯦꯇꯤꯚ ꯍ꯭ꯌꯨꯃꯤꯗꯤꯇꯤ ꯂꯥꯛꯀꯦꯔꯥ, ꯃꯦꯛꯁꯤꯃꯝ ꯃꯤꯅꯤꯃꯝ ꯇꯦꯝꯄꯔꯦꯆꯔ ꯂꯣꯏ ꯂꯥꯛꯑꯦꯕ ꯑꯩꯈꯣꯏꯗꯀꯣ꯫ ꯃꯌꯥꯝꯁꯦ ꯑꯩꯈꯣꯏꯅ ꯁꯤꯃꯨꯂꯦꯠ ꯇꯧꯔꯒ ꯑꯩꯈꯣꯏꯅ ꯃꯄꯥꯟꯗꯁꯨ ꯅꯩꯅꯔ ꯅꯩꯅꯔ ꯑꯩꯈꯣꯏꯅ ꯄꯨꯊꯣꯛꯆꯕ ꯏꯟꯐꯣꯔꯃꯦꯁꯟꯅꯦꯕ꯫ ꯍꯣꯏ, ꯑꯩꯈꯣꯏꯗ ꯋꯥꯠꯂꯤꯕ ꯍꯥꯏꯁꯤ ꯑꯥꯔꯂꯤ ꯋꯥꯔꯅꯤꯡ ꯁꯤꯁꯇꯦꯝ ꯑꯩꯈꯣꯏ ꯊꯝꯕ ꯗꯔꯀꯥꯔ ꯂꯩꯔꯦ ꯍꯧꯖꯤꯛꯁꯦ, ꯌꯥꯝ ꯁꯦꯡꯅ ꯍꯥꯏꯔꯒꯗꯤ꯫ ꯊꯝꯅꯕꯁꯨ ꯑꯩꯈꯣꯏ as a Directorate of Environment Climate Change responsible ꯂꯧꯕꯅꯤꯅ ꯑꯩꯈꯣꯏ ꯌꯥꯝꯅ ꯀꯟꯅ ꯍꯣꯠꯅꯗꯤ ꯍꯣꯠꯅꯔꯤ ꯑꯥꯔꯂꯤ ꯋꯥꯔꯅꯤꯡ ꯁꯤꯁꯇꯦꯝ ꯈꯔꯈꯛ, ꯍꯥꯏꯗꯤ ꯁꯦ, ꯔꯦꯟꯐꯣꯜ ꯏꯟꯇꯦꯟꯁꯤꯇꯤꯒꯤ ꯗꯤꯇꯦꯛꯁꯟ ꯇꯧꯕꯒꯨꯝꯕ, ꯐ꯭ꯂꯠꯀꯤ ꯗꯤꯇꯦꯛꯁꯟ ꯇꯧꯅꯕꯒꯨꯝꯕ, ꯑꯗꯨꯒꯨꯝꯕ ꯑꯩꯈꯣꯏ ꯀꯁꯇꯃꯥꯏꯁ ꯇꯧꯅꯕ ꯀꯟꯅ ꯑꯩꯈꯣꯏ ꯋꯥꯔꯤ ꯁꯥꯟꯅꯖꯔꯤ, ꯏꯟꯁꯇ꯭ꯔꯨꯃꯦꯟ ꯈꯔ ꯈꯤꯟꯕ ꯌꯥꯅꯕ ꯍꯥꯏꯗꯅꯀꯣ꯫ ꯃꯦꯟ ꯄꯥꯋꯔꯗꯤ ꯂꯩꯔꯤꯕ꯭ꯔꯥ, ꯅꯠꯇ꯭ꯔꯒ ꯁꯤ ꯀꯃꯥꯏꯅ ꯇꯧꯋꯤ? ꯑꯗꯨꯒ ꯏꯟꯁꯇ꯭ꯔꯨꯃꯦꯟ ꯈꯔ ꯋꯥꯠꯄ ꯍꯥꯏꯁꯦ ꯁꯥꯏꯟꯇꯤꯐꯤꯛ ꯑꯣꯏꯕ ꯃꯌꯥꯝ, ꯗꯥꯇꯥ ꯃꯌꯥꯝꯗꯣ ꯈꯣꯝꯒꯠꯂꯒ ꯃꯌꯥꯝꯗ ꯏꯟꯐꯣꯔꯃꯦꯁꯟ ꯄꯤꯒꯗꯣꯏꯅꯤ꯫ ꯑꯗꯥꯏꯗ ꯑꯋꯥꯠꯄꯁꯤꯡꯁꯦ ꯒꯚꯔꯟꯃꯦꯟꯒꯤ ꯃꯥꯏꯀꯩꯗꯒꯤꯗꯤ ꯑꯗꯨꯝ ꯋꯥꯠꯇꯅꯕ ꯍꯣꯠꯅꯕꯤꯕ꯭ꯔꯥ? ꯑꯗꯨꯒ ꯅꯠꯇ꯭ꯔꯒ ꯈꯔ ꯋꯥꯠꯂꯤ ꯍꯥꯏꯅ ꯂꯧꯕꯤꯕ꯭ꯔꯥ, ꯀꯃꯥꯏꯅ ꯇꯧꯏ ꯁꯤ? ꯃꯦꯟ ꯄꯥꯋꯔꯁꯤ ꯌꯥꯝ ꯁꯦꯡꯅ ꯍꯥꯏꯔꯒꯗꯤ, ꯑꯦꯖ ꯑꯦ ꯗꯥꯏꯔꯦꯛꯇꯔ ꯑꯃ ꯑꯣꯏꯅ ꯑꯩꯁꯨ ꯏꯁꯥꯁꯦ ꯐꯤꯜꯗ ꯀꯨꯝꯃꯤꯁꯤꯅꯤ꯫ ꯌꯥꯝ ꯁꯦꯡꯅ ꯍꯥꯏꯔꯒꯗꯤꯀꯣ, ꯍꯥꯏꯗꯤ ꯃꯦꯟ ꯄꯥꯋꯔꯁꯤ ꯌꯥꯝ ꯁꯦꯡꯅ ꯂꯩꯇꯦ ꯑꯩꯈꯣꯏꯗ꯫ ꯃꯦꯟ ꯄꯥꯋꯔ ꯂꯩꯇꯕꯅ ꯑꯩꯈꯣꯏ ꯗꯤꯁꯇ꯭ꯔꯤꯛ ꯂꯦꯚꯦꯜ ꯐꯥꯎ ꯍꯥꯡꯗ꯭ꯔꯤ, ꯗꯥꯏꯔꯦꯛꯇꯣꯔꯦꯠ ꯏꯟꯚꯥꯏꯔꯟꯃꯦꯟ ꯀ꯭ꯂꯥꯏꯃꯦꯠ ꯆꯦꯟꯖꯀꯤ꯫ ꯕꯠ ꯑꯩꯈꯣꯏꯒꯤ ꯂꯩꯖꯔꯤꯕꯁꯤꯅ ꯁ꯭ꯇꯦꯠ ꯑꯃꯗꯤ ꯑꯦꯖ ꯋꯦꯜ ꯗꯥꯏꯔꯦꯛꯇꯣꯔꯦꯠ, ꯀꯔꯤ, ꯗꯤꯁꯇ꯭ꯔꯤꯛ ꯂꯦꯚꯦꯜꯁꯤ ꯋꯥꯛ ꯂꯣꯏ ꯇꯧꯅꯔꯤ ꯍꯥꯏꯇꯥꯔꯦ꯫ ꯑꯗꯨꯕꯨ ꯑꯩꯈꯣꯏꯒꯤ ꯌꯥꯝ ꯅꯨꯡꯉꯥꯏꯕ ꯂꯥꯏꯕꯛ ꯐꯕ ꯑꯃꯅ, ꯑꯩꯈꯣꯏꯒꯤ ꯗꯥꯏꯔꯦꯛꯇꯣꯔꯦꯠ ꯏꯟꯚꯥꯏꯔꯟꯃꯦꯟ ꯀ꯭ꯂꯥꯏꯃꯦꯠ ꯆꯦꯟꯖ ꯑꯣꯐꯤꯁꯁꯦ ꯃꯌꯥꯝ ꯅꯨꯡꯁꯤꯕꯤꯕ ꯂꯣꯏꯅꯅ ꯀꯝꯃꯨꯅꯤꯇꯤꯒꯤ ꯌꯥꯝ ꯁꯞꯄꯣꯔꯠ ꯐꯪꯉꯦ ꯑꯩꯈꯣꯏꯗ꯫ ꯑꯗꯨꯅ ꯑꯩꯈꯣꯏꯅ ꯀꯝꯃꯨꯅꯤꯇꯤ ꯔꯤꯁꯣꯔꯁ ꯄꯔꯁꯟ ꯍꯥꯏꯅ ꯑꯩꯈꯣꯏꯅ ꯍꯦꯛ ꯍꯥꯞꯄꯤꯌꯦ꯫ ꯃꯈꯣꯏꯗ ꯑꯦꯡꯒꯦꯖ ꯇꯧꯔꯒ ꯂꯨꯄꯥ 1500ꯒ ꯄꯤꯔꯒ ꯏꯟꯐꯣꯔꯃꯦꯁꯟ ꯀꯂꯦꯛꯁꯟ ꯇꯧꯔꯤ, ꯆꯤꯡꯗ ꯀꯩꯗꯒꯗꯤ ꯑꯩꯈꯣꯏꯁꯦꯀꯣ꯫ ꯏꯚꯟ ꯆꯨꯔꯥꯆꯥꯟꯄꯨꯔꯒꯤ ꯏꯟꯐꯣꯔꯃꯦꯁꯟ ꯀꯂꯦꯛ ꯇꯧꯔꯤ ꯑꯩꯈꯣꯏꯅ꯫ ꯁꯨꯃꯥꯏꯅ ꯇꯧꯅ ꯑꯩꯈꯣꯏꯅ ꯏꯁꯇꯥꯕ꯭ꯂꯤꯁ ꯈꯔ ꯇꯧꯔꯤ ꯍꯥꯏꯇꯥꯔꯦ꯫ ꯑꯗꯣ ꯃꯌꯥꯝꯅ ꯄꯤꯕꯤꯔꯛꯄꯁꯦ, ꯃꯦꯗꯤꯌꯥꯅꯒ ꯑꯩꯈꯣꯏꯗ ꯄꯤꯕꯤꯕ ꯃꯦꯗꯤꯌꯥꯁꯦ ꯑꯦꯖ ꯑꯦ ꯐ꯭ꯔꯦꯇꯔꯅꯤꯇꯤ, ꯑꯦꯖ ꯑꯦ ꯑꯩꯈꯣꯏ ꯁ꯭ꯇꯦꯛꯍꯣꯜꯗꯔꯒ ꯏꯟꯀꯣꯔꯄꯣꯔꯦꯠ ꯇꯧꯁꯤꯜꯂꯀꯥꯟꯗ ꯃꯦꯗꯤꯌꯥꯒꯤ ꯏꯟꯐꯣꯔꯃꯦꯁꯟ ꯑꯩꯈꯣꯏꯅꯒ ꯂꯧꯕ ꯌꯥꯎꯔꯤꯕꯀꯣ꯫ ꯁꯨꯃꯥꯏꯅ ꯇꯧꯔꯒ ꯑꯩꯈꯣꯏ ꯋꯥꯛꯇꯤ ꯅꯦꯠꯋꯥꯛꯁꯤ ꯌꯥꯝ ꯋꯥꯡꯅ all the line department, health ꯗꯤꯄꯥꯔꯠꯃꯦꯟꯠꯀꯁꯨ ꯑꯩꯈꯣꯏ ꯅꯦꯠꯋꯥꯛ ꯌꯥꯝ ꯆꯥꯎꯅ ꯂꯩꯅꯖꯩ꯫ ꯃꯌꯥꯝꯒꯤ ꯁꯞꯄꯣꯔꯠꯅ ꯍꯧꯖꯤꯛꯐꯥꯎꯗꯤ ꯑꯦꯛꯖꯤꯁ ꯇꯧꯔꯤ ꯍꯥꯏꯇꯥꯔꯦ꯫ ꯍꯣꯏ, ꯑꯣꯐ ꯀꯣꯔꯁ, ꯃꯦꯟ ꯄꯥꯋꯔꯗꯤ ꯋꯥꯠꯂꯤ ꯍꯥꯏꯇꯥꯔꯦ꯫ ꯂꯩꯔꯤꯕ ꯆꯦꯂꯦꯟꯖꯦꯁꯁꯤꯡꯁꯤꯒ ꯑꯩꯈꯣꯏꯅ ꯇꯧꯗꯣꯔꯤꯕꯁꯤꯒꯗꯤ ꯌꯥꯝ ꯆꯥꯎꯅ ꯈꯤꯇꯪ ꯈꯦꯠꯅꯕ ꯍꯥꯏꯇꯥꯔꯦ ꯑꯩꯈꯣꯏꯗ꯫